Mathakta karilai, makada karilai, nangai thawai. Mathakta karilai, makada karilai, nangai hachani. Yang lipu, mitnaduna, mitjana shi, mitchiga aigi. Yang lipu, misnaduna, nushina amutang, yang lau. Nang na thawai ni, nang na hakjang ni. Nang na thawai ni, nang na hakjang ni. Mathakta karilai, makada karilai, nangai thawai ni. Mathakta karilai, makada karilai, nangai hachani. 미요이기 학장 나 시바 나이라 바수 타와이 니 시바 나이 타바니 힝링아이다 타무이생나 농시나 하우세 막보 쿠딩 먹다 타와이 아마따 오이나 뿐나 힘이나 나바 Nungsiba Kallu muna kallu Lepalit ka na kallu Pugning anilom ba ay boy nungsiyo Nangita na Oy biyo Ay tagi Ningon mawa Mathakta karilai makada karilai nang na aigi thawai ni hay nung ba hay tuk ba hay kam ba hay nung ba hay tuk ba hay kam ba mila ba makkal suna hekta laga chaba dubu hawni da shomjil laga thakpa da puma yekshin banada Numit yung bada thokpa hangkok lanang Samu angaw na pokla para nang Nupiyo mana Gauri ba Nupiyo mana Mangliba michigilan na shate ki mataw na nagbababi chonga chapi singi chapi de hajin na ngawbi nupi di pamde Ganja ka thakpa Yu ka thakpa Guli ka chapa Maning ka sumba Mabuka kang ba Serka ka chengba Suning ka ba Nuparang ay haloy Ningon mawa mathakta karilai makada karilai nang aigi thawai ni nungdi nungshi na ruraga jamin takmin na ruraga mauga oiram ladi kamdo baha Nungdi nungsin naruraga Jamin takmin naruraga Nupi ka tiram ladi Kamdaw ba ha Nungshinaw
농시노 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 립스틱과 따실까 패션을 뿌리봐 피샤가 식기 밤니 아두군바 눈빛이 밤새 짝꿍들가 수루수루 파문들가 수루수루 이문들가 레이저님바 야문가 있는바 누빠로이 할로이 닝원 모아 닝원 모아 닝원 모아 닝원 모아 닝원 모아 닝원 모아 누피 아니 lại gì nè này Đâu, này xin pha gì chào đâu? wow ngồi pha cái này 나 đấy quy 오늘 được 베비 nè 아까 이제 실라오 네 구단으로 빠이니 타도 해비니 오 타도 Hey. 이거 그니까 빠야 되나 타도 nupi nga na mai tono phar ga loge khanu namai du ikai dro chalo chalo 떠오르세요 삭시가 kudang ji chhalu ga ba leiram dhie ne 에라 nhầm thầu nhỉ thả cho luôn thả cho luôn ima ure 아이고 이마 그만 비두노 비니라 아가 비두니 그이 Hey, asal mina ku thai khan gano. Chalo. Chakta jingjiga. Kidora mino. tu nupi yu bu tin ho ani jina nupi masa je ha di tawri ba Kana. ale gi jing ji nang ju mo nupi ju bu de khara ba Asadun temi. Ain masa khang manga ten lo. Noi kai chalui ba. 남 티레이니 그이 노세 누시데나 비베니 록살로 록살로 세 Na khoi je. Nei na sin tami manga tane. Larik to ningthina pau ko. क्या खल रनु से 불지마! 불지마! 해설로 공공사로는 뭐 펌들레를 파우샤라드나 에이스 돌아올라 에이 시네 바라니 돌아오네 낭라강 더 근사이제 에이 아이니 흰게드네 낭딜라르드나 라이브하고 나가기 속bun가 뭐야 강하라 움들어 파바드 만웅염 제가 인게네 마숭아 시디 짜라니 चलो उठ चलो आसिमी सेम साथी कोई मलंगे Marin di yav da ba. ha stiti chere 파파파파파파 능 찔리기 시시엔드네 마나니 마시라 마나 콜리도 아코이 니피 파베 에이, 벗어나요, 콜리도 마나니 이 다운이 시는 뒤 파부 농담 튕게기노 ai ting mana tie ba 에 디봉 에 구당 깨돌이 타절로 무세 namai ir thả cho luôn nè na ne mi noi na mai ji ta tharo adum bandok leiram ne mi si dok leiram ne ba adu kari kana gi khana chai na raga wa hai gi se ai na noi na nupi sing ma da phari do nupi do ma chak tu yam ki ba adu noi din na sak to tama dum phajaraga 까에 noi di pere pere ka pa nupi long ne adu gi ni na ina thingi do athi ba nupi do lo raga kari kana gi hai no sak phajaba sa mingadi phanabu phajari ne thibo chandawa khudan naming na sakabu loi chanari ne kande kande aingonda ne lalipo ahau yauri amamam jamin naji se mithai oi na cha tarabo 시디 롤리포 메인간 비도 니니 lao lao somda sang somda sa silo 마디 까압크레 chanjing do masak tu phati pasapani hai yeng mada aibok tin tai aina masak thi ga hajin madida lecture ga leuri lalipo char
แต่ยายมาลามีสิกะดิให้ได้มีบโน โอ้นะซานอปาปุนชีบนะไอ้บุลาโอหายเย กะดิมูวะละจาโน อามีกี่พอเนี่ยตอรกปนินามารุนดูเตไอชูหังงงเตะ มวยกิโพละโอหงบดอเฮกเลยบังงำดะดนะอิสากิอปามบดอขังบังงำเดร มากี่อาซาทักกะเชียนกะกระถิ่นบิรุตัยมากี่ทากี่ปีเปมาตามชิยกเฉลยเฮ้ยนังกี่ผีโดอะดูตะกี้พูดจนไม่อยากจะรู้นังโบ มาตำไลเตรกูนะโพละเกดา โอ้ฟาฟา มาชีกิพีชิชุเนี่ยเย่เปเฮยาเดยามาชีชาวนิงักตะนะเนี่ยพีชิอินดานะเนี่ยก็ไอ้ธนมาจัดขินี่ก็ เต้าหูริชิวน้ำมันผีนรกกับจะยาวตัวจะละแกรีบรอ ชาวนิงไม่วานี่ดามวยปาบุง มาชีดี ไอ้เบมมา ปาบงไอ้สเตเลเย ไอ้องตะลองนี่ แกแฮเกปาบงอ่ะให้เรามาบายนะฮะบดา ให้เลยสังคมสินะเนี่ยมาหาตังไว้นะปีรักปนิปุนชีบกิมาปานะ อะดีซักสลอยเดตัวละสักโทเกระ โฮ้ยเนี่ยยาเดียยเนี่ย ปาบงอ่ะเซนกิตาปิโร ใครต้องรู้ว่าเชียร์โน่เนี่ย พูดเลเก การีพูดโน่เนี่ย ให้ดูไปอ่ะดิปิโร ให้ไปยาเดบพูดไอ้พูดมามิ่งเลยเนี่ย ยามหังงีดาลิสิงมังอาปิโร ดูกันมาเชียร์เลยเด้ฮะเลยเตะ ไกให้บะ เลยเตะบะ ปิโรเอบะ เลยเตะ ฮอกโลดูดิฮอกโล ไอ้การีกินหน่วยมี ฮอกโลฮอกโลปิโรให้เป็นละตระอะดีจริงไง ไอ้ง่ายคู่เนี่ยปีระเก็บดูนั่งกี่คู่ได้สิ่งเดียววิกิให้เนี่ยปีตัวโอ้ยมีอีป้าขังเงี้ยบะ อะดูเนี่ยบะ ไอ้ทำไมจริงนะอีชาดีมาป้าเด็กอีกไก่บ่เขาเลยเนี่ยนี่ปีน่ะมังเอาที่ไปสิดีปามกี่เดือนดา กันหาโนนี่ปามดริบบุตายบุงอ่ะ เฮ้ยกันนะเบี้ยมันกันนะ แต่งอบุหอยชาโลบิหูกันดรอแต่งอ่ะ โอ้แล้วโอเคแต่บุงคุยมซียามบุษอินี่มีแค่สาบิดิเก
ꯏꯆꯥ ꯅꯨꯄꯤꯒ ꯑꯩꯒꯗꯅꯤ ꯂꯩꯔꯤꯁꯦ ꯅꯨꯄꯤꯗꯤ ꯂꯩꯈꯤꯗ꯭ꯔꯦ ꯀꯨꯏꯔꯦ ꯏꯁ ꯌꯥꯝ ꯅꯨꯡꯉꯥꯏꯇꯤꯌꯦ ꯅꯍꯥꯁꯨ ꯑꯣꯏꯔꯤ ꯑꯩꯈꯣꯏꯒꯨꯝꯕ ꯑꯃ ꯀꯣꯛ ꯊꯤꯖꯤꯜꯂꯣ ꯀꯩꯅꯣ ꯑꯉꯥꯡ ꯇꯥꯅꯤꯅꯦꯍꯦ ꯅꯨꯡꯗꯪꯁꯤꯗ ꯇꯨꯆꯩ ꯑꯗꯨ ꯌꯥꯝ ꯄꯥꯡꯗꯕ ꯏꯁ ꯅꯍꯥ ꯍꯥꯏꯔꯦ ꯑꯣꯏꯔꯤ ꯏꯐ ꯐꯖꯟꯈꯩ ꯍꯩ ꯅꯠꯇꯦ ꯅꯪꯕꯨ ꯅꯨꯄꯥ ꯅꯍꯥꯗ ꯏꯔꯥꯡ ꯇꯧꯕ ꯅꯨꯄꯤꯔꯅ ꯍꯩ ꯌꯨꯊꯛꯄ ꯏꯄꯨꯔꯣꯏꯕꯒ ꯉꯥꯎꯁꯟꯅꯕ ꯏꯆꯥꯁꯤꯡꯒꯤ ꯆꯀ꯭ꯔꯤꯗꯅꯦ ꯊꯃꯣꯏ ꯂꯩꯅꯥꯅꯅꯦ ꯁꯤꯔꯝꯗꯧꯔꯦ ꯑꯩꯁꯦ ꯑꯗꯨꯅ ꯍꯧꯖꯤꯛꯇꯤ ꯑꯩꯁꯦ ꯄꯨꯟꯁꯤꯔꯣꯟ ꯁꯥꯟꯅꯗꯨꯅ ꯏꯁꯥꯁꯦ ꯅꯨꯡꯉꯥꯏꯍꯜꯂꯤꯕ ꯈꯜꯂꯨ ꯈꯜꯂꯨ ꯇꯥꯏꯉꯣ ꯅꯁꯥꯗꯣ ꯌꯥꯝ ꯅꯍꯥ ꯑꯣꯏꯔꯤꯀꯣ ꯀꯩꯅꯣꯅꯦ ꯃꯥ ꯍꯥꯏꯁꯤꯕꯣ ꯍꯩꯁ ꯇꯨꯆꯩ 이스 마하오 가수 러우리네 나틴가 요리도 에이 ꯅꯪꯁꯤ ꯐꯨꯗꯔꯧꯔꯅ 까이노 누피도 포해되고 젤리 오자니 ꯅꯪ ꯐꯨꯗꯔꯧꯔꯕ 라우라게 레카이세 따는 나바 라우라마게 그리 limpinu니 에이 ꯅꯪ ꯌꯨꯝꯁꯤꯗ ꯀꯃꯥꯏꯅ ꯆꯪꯉꯤꯅꯣ ꯆꯣ ꯍꯋꯥꯏꯖꯥꯔꯒ ꯄꯥꯝꯖꯦꯠꯇ ꯆꯠꯂꯣ ngasiꯒꯤꯗꯤ ꯆꯠꯄꯤꯔꯒꯦ ꯆꯠꯂꯣ ꯑꯗꯨ ꯇꯥꯏꯉꯣ ꯑꯩꯅꯦ ꯑꯃꯨꯛ ꯁꯣꯏꯗꯅ ꯂꯥꯛꯈꯤꯅꯤ ꯑꯃꯨꯛ ꯂꯥꯛꯄꯗ ꯑꯔꯦꯞꯄ ꯑꯃꯗꯤ ꯈꯪꯅꯁꯤꯀꯣ ꯑꯣ ꯆꯠꯂꯣ ꯑꯩ ꯆꯠꯂꯒꯦ ꯇꯥꯏꯉꯣ ꯆꯠꯂꯣꯅꯦ ꯑꯩ ꯆꯠꯂꯒꯦ ꯇꯥꯏꯉꯣ ꯑꯣ ꯂꯦꯡꯉꯣꯅꯦ ꯀꯤꯅꯦ ꯑꯩ ꯃꯥꯅ ꯐꯝꯃꯝꯕ ꯃꯐꯝꯁꯤ ꯁꯦꯡꯗꯣꯛꯀꯦ ꯇꯤꯟ ꯀꯥꯡ ꯂꯩꯔꯝꯃꯁꯨ ꯁꯤꯅꯕ 시로 헤이 아이 시로 바보 그이노 또 이두버 그이노 롤리두버 kaisu natida isingnida 마사누비니니 세 강리다 너 kari leirage 상곰도 번시베 크라푸 비크라게 hoi pubigra 넘버리네 할로 thôi kay lege bayai phone amta hango hayo pabung na phone torke habane hoy sasta hobane off lerangani nangonda wa hai ga da balai ko kay wa nang exam lor ga kona hair ga da kay gino duk sang na ngar ga haiduidia maram lei kay maram na hosi hairo hai kiroi kona hair ge angang na wa ga lotana jingthora nang khangau da angang nang ne kakshi yani ko nai saudana su tawri saude da nang bil phangaba phangdori nga leira ga ne bayai ga khoi putna hawnam ta saminas hoi lao ne thamage ko aigi punsi sida yam wana arum posak ama puri masigi posak se nangonda khanganing bani kaino lumme haiduba kaino utong leisiro nang yam lumme haisiba aina piri posak sina mabu nungsi khangdra male adigi pirage se nang dine si lei manasa chari batin sina ne hena phaje Kautoke Piru raga hayeng taseng na sopna da nai bo Sidine Kautoke Ma si nung di nung sibni siya Ay mga na fong doktor dia dia Babung se babung pisak na phone pai oi Sen piro Kainone Yare he Ama Masidi kamne salune noibo Suoira nga amadi Masanupi se sarkhirne se Masigi hanse lakpulang narukige Ai nung korke Ito koi biro kaidaw wege dubo Ay sulaki kalamine
ꯏꯇꯥꯎ ꯑꯩ ꯀꯩꯅꯣꯝ ꯇꯧꯔꯦ ꯑꯩ ꯀꯣꯟꯅ ꯑꯃꯨꯛ ꯇꯧꯔꯛꯀꯦ ꯑꯩ ꯊꯝꯃꯦ ꯑꯩ ꯀꯣꯟꯅ ꯑꯃꯨꯛ ꯇꯧꯔꯛꯀꯦ ꯉꯥꯏꯈꯣ ꯉꯥꯏꯈꯣ ꯑꯩꯕꯨ ꯏꯁꯤꯡꯒ ꯈꯤꯛꯑꯒ ꯇꯥꯔꯦ ꯀꯔꯤꯅꯣꯅꯦ ꯃꯥꯒꯤ ꯃꯑꯣꯡ ꯑꯁꯤꯕꯣ ꯍꯩꯃꯥ ꯂꯩꯁꯥꯕꯤ ꯐꯔꯛꯀꯥꯟꯗ ꯆꯣꯞꯇꯅ ꯊꯣꯡꯁꯦ ꯑꯝꯇ ꯍꯥꯡꯉꯣꯕ ꯃꯁꯥꯅ ꯃꯔꯣꯡ ꯀꯜꯂꯤ ꯀꯩꯗꯧꯔꯖꯥꯠꯅꯣ ꯏꯃꯥ ꯏꯃꯥ ꯅꯦꯝꯗꯤ ꯅꯦꯝꯈ꯭ꯔꯦꯗ ꯈꯤꯇꯪ ꯋꯥꯡꯉꯝꯃꯗꯤꯕ ꯍꯩ ꯁꯤ ꯇꯥꯔꯦꯅꯦ ꯍꯩ ꯀꯩꯅꯣ ꯇꯧꯏꯗꯨꯕꯣ ꯀꯨꯝꯗ꯭ꯔꯣ ꯃꯈꯥꯁꯤꯗ ꯆꯣꯡꯊꯔꯛꯀꯅꯤ ꯁꯤꯖꯔꯅꯤ ꯑꯁꯦꯡꯕ ꯀꯌꯥꯝ ꯀꯜꯂꯦꯗꯣ ꯌꯦꯡꯒꯦ ꯇꯧꯔꯤꯕ ꯀꯨꯝꯗ꯭ꯔꯣ ꯂꯥꯏꯅꯅꯦ ꯑꯩꯁꯦ ꯀꯔꯤꯁꯨ ꯄꯥꯝꯗꯦꯅꯦ ꯀꯔꯤꯒꯤꯅꯣ ꯈꯪꯕ꯭ꯔꯣ ꯅꯪ ꯌꯥꯗ꯭ꯔꯦ ꯑꯩꯒꯤ ꯃꯑꯣꯡꯁꯤꯗꯅꯦ ꯃꯣꯏꯗ ꯑꯩꯅ ꯌꯦꯜꯂꯛꯀꯅꯤꯁꯤ ꯈꯪꯗꯅ ꯅꯪ ꯌꯦꯡꯉꯨ. ꯃꯣꯏꯅ ꯑꯩꯕꯨ ꯄꯥꯝꯗꯕꯅꯤ ꯍꯟꯗꯣ ꯑꯩ ꯆꯣꯡꯊꯔꯛꯀꯦ ꯍꯟꯗꯣ ꯊꯣꯝꯃꯒꯦ ꯅꯪꯅ ꯑꯗꯨꯃꯥꯏꯅ ꯇꯧꯔꯗꯤꯕ ꯀꯥꯟꯊꯔꯛꯑꯒꯦ ꯁꯦ ꯍꯩ ꯁꯤ ꯇꯥꯔꯦꯅꯦ ꯍꯩ ꯀꯨꯝꯗ꯭ꯔꯣ ꯍꯟꯗꯣ ꯊꯣꯝꯃꯒꯦ ꯑꯗꯨꯃꯥꯏꯅ ꯇꯧꯔꯛꯀꯅꯣꯕ ꯑꯗꯨꯗꯤ ꯅꯥꯅꯦꯕ ꯃꯁꯤꯅ ꯁꯦꯟꯅꯒꯦ ꯅꯪ ꯑꯗꯨꯃꯥꯏꯅ ꯊꯥꯔꯛꯀꯅꯨꯀꯣ ꯍꯩ ꯊꯣꯝꯃꯒ ꯅꯥꯅꯤꯀꯣ ꯀꯨꯝꯃꯨ ꯅꯪꯅ ꯑꯗꯨꯃꯥꯏꯅ ꯇꯧꯔꯗꯤꯕ ꯀꯩꯗꯧꯅꯩꯅꯣ ꯅꯣꯏꯗꯨꯕꯣ ꯑꯦ ꯀꯩꯗꯧꯅꯩꯅꯣ ꯇꯧꯔꯤꯁꯤ ꯌꯦꯡꯉꯨꯅꯦ ꯃꯁꯛꯇ ꯆꯣꯡꯊꯔꯛꯀꯅꯤ ꯁꯤꯕꯣ ꯁꯛꯇꯥꯁꯤꯒ ꯇꯧꯔꯤꯁꯤ ꯌꯦꯡꯉꯨ ꯍꯣ ꯍꯦꯟꯁꯝ ꯑꯥꯏꯔꯟ ꯕꯣꯗꯤꯒꯨꯝꯅ ꯐꯖꯕꯣ ꯑꯇ ꯀꯨꯝꯊꯔꯛꯑꯣ ꯇꯦꯈꯠꯄꯤ ꯅꯪꯅ ꯀꯗꯣꯝꯗꯩ ꯑꯃꯨꯛ ꯐꯩꯖꯤꯜꯂꯛꯏꯕ ꯅꯝꯊꯤ ꯍꯥꯏ ꯅꯪ ꯑꯃꯨꯛ ꯀꯩꯗꯧ ꯂꯥꯛꯏꯅꯣ ꯑꯩ ꯊꯕꯛ ꯌꯥꯝ ꯆꯤꯜꯀꯣ ꯌꯥꯝ ꯂꯍꯟꯅꯤꯡꯗꯕꯩ ꯃꯑꯣꯡꯅꯤꯅꯦ ꯆꯠꯈ꯭ꯔꯒꯦ ꯌꯥꯝ ꯆꯠꯅꯤꯡꯕꯒꯁꯨ ꯁꯥꯔꯗꯅ ꯌꯥꯔꯦ ꯂꯥꯛꯑꯣ ꯁꯪꯒꯣꯝꯒ ꯍꯩ ꯈꯔꯒ ꯄꯨꯔꯛꯄꯅꯦ ꯅꯪ ꯄꯤꯖꯅꯤꯡꯗꯅ ꯄꯨꯈ꯭ꯔꯣꯔꯣ ꯑꯁ ꯀꯩꯗꯧ ꯄꯣꯔꯤꯅꯣ ꯍꯛꯆꯥꯡꯁꯦ ꯆꯥꯗ꯭ꯔꯕꯅꯤ나 ꯁꯣꯔꯒꯁꯦ ꯄꯤ ꯄꯥ ꯍꯣꯜ ꯂꯩꯔꯦ ꯀꯗꯥꯏ ꯅꯪꯒꯤ ꯁꯪꯒꯣꯝꯗ ꯑꯝꯇ ꯊꯛꯊꯒꯦ ꯄꯤꯔꯛꯑꯣ 시디 A to Z lối 수레네. 야래, 너희니 khanagira kaidoge to hawro. Ai changge. Ya, si udim thakcherage. Masi lek kap tho lage. 상검도 너희 사나 무비기네. 하 아고 사나 무비기네 봐 아싸 두디 암티 하우니 해 파상 탁터라게 두디 어로 에코이디 쩌서라게 이만아비 양 가이 레라마리. 나코네 아인디 우드르브니나 그나 온디제 얌 타자드라가나 이나로어다나. 이네로이다 그이 깐나가 아두디 레호로 짤라게. 나이 코다 카이노다 탱해봐. 기놈 노우르가 삐자게 떠오네봐 카리야 까해봐. furit pao ni snolit pangamdaba nangna kai leidana pijadoino ba ingonda hek nuksidaba furit ama lebige toroga yadabado. 에라 넌두레 헨만드라 두디야 미네 라이브 프리체 이까엔 떠오네미 is yam ikai bai waro. 이까에봐 이kai ye. 이까이 끼노 asibagi ikai bro. 심을 끼노 adudi pen pai. 끼노 가만 끼노 주방 하면 타도 해봐. 까이노 무드 까이 헛다고 싶다 까이 가는 나 우리 게는 빵야 야 보이와니. 아직 미 우르디 로이 시나바 다리네. 떠리 두버. 남지 아이. Hey bunga. Hey. Babu. Ipa la in hey. 빠이 봉보이 Se se pa. 똥이 빠이기 Jang na pi khra ipa na sum yorok pani. Ha? Hipti u de kada sakra. 봉 마들 라이오 무자키 Pare. Hey, no one the wakra haige. Nang na acho mi mu irakna. Leibaki mateng pangbudo maduni ipa na pa. Panthong do yau na basat pada lairik ka maru poigida.
ꯃꯤ ꯑꯃ ꯑꯣꯏꯗ꯭ꯔꯤꯕ ꯐꯥꯎꯕꯅꯦ ꯅꯨꯄꯤ ꯑꯉꯥꯡꯒꯤ ꯋꯥꯈꯜ ꯊꯥꯗꯣꯛꯀꯗꯕ ꯅꯥꯍꯩꯗ ꯌꯦꯜꯂꯛꯇꯅꯕ ꯈꯪꯉꯦꯗꯅ ꯍꯣꯏ ꯄꯥꯕꯨꯡ ꯁꯦ ꯂꯨꯄꯥ 2,200 ꯈꯛꯇꯅꯤ ꯀꯣꯟꯅꯗ꯭ꯔꯁꯨꯅꯦ ꯃꯔꯛꯇ ꯏꯄꯥ ꯑꯃꯨꯛ ꯂꯥꯛꯀꯦ ꯀꯣ ꯍꯣꯏ ꯄꯥꯕꯨꯡ ꯌꯥꯏꯅ ꯄꯥꯕꯨꯡ ꯁꯤ ꯊꯥꯁꯤꯃꯒꯤꯗꯤ ꯑꯩ ꯁꯤꯁꯤꯅ ꯆꯦꯛꯁꯤꯟꯅ ꯁꯤꯜꯂꯒꯦ ꯐꯔꯦ ꯈꯥꯎꯁꯤꯗꯤ ꯅꯃꯥꯅ ꯀꯩꯊꯦꯜ ꯆꯠꯄꯗ ꯉꯥꯏꯍꯥꯛ ꯂꯩꯇꯅ ꯄꯨꯕꯅꯤ ꯁꯝꯇꯪꯗꯤ ꯁꯪꯗꯣꯛꯎ ꯍꯩꯕꯣ ꯌꯥꯝ ꯌꯥꯝꯃꯦꯍꯦ ꯄꯥꯕꯨꯡꯒꯤꯁꯤꯗꯤ ꯑꯩꯈꯣꯏ ꯍꯤꯡꯒꯣꯜꯗ ꯍꯧꯕ ꯏꯟꯁꯥꯡ ꯉꯥꯛꯇꯅꯤꯗ ꯑꯗꯨꯗꯤ ꯏꯄꯥ ꯑꯃꯨꯛ ꯆꯠꯂꯒꯦ ꯅꯪ ꯆꯦꯛꯁꯤꯟꯅ ꯂꯩꯌꯨꯀꯣ ꯍꯣꯏ ꯄꯥꯕꯨꯡ ꯄꯥꯕꯨꯡ ꯈꯨꯔꯨꯝꯖꯔꯦ ꯌꯥꯔꯦꯗ ꯏꯆꯥꯏꯅ ꯊꯧ ꯇꯧꯖꯔꯣ ꯅꯥ ꯌꯦꯛꯀꯅꯨꯀꯣ ꯆꯪꯉꯣ ꯑꯁꯨꯛ ꯌꯥꯝ ꯊꯦꯡꯉꯤꯗꯤ ꯀꯗꯥꯏ ꯌꯧꯕꯤꯔꯨꯔꯕ ꯑꯩ ꯄꯣꯠ ꯑꯃ ꯂꯧꯒꯦꯅ ꯉꯥꯏꯕꯗ ꯊꯦꯡꯉꯛꯏꯕꯅꯤꯅꯦ ꯀꯔꯤꯅꯣ ꯉꯥꯏ ꯍꯥꯏꯔꯤꯁꯤꯕꯣ ꯍꯦꯔꯥ ꯅꯪ ꯈꯪꯄꯣꯠꯇꯦ ꯁꯦ ꯎꯔꯕ꯭ꯔꯣꯁꯦ ꯁꯦ ꯌꯦꯡꯉꯨꯁꯦ ꯌꯦꯡꯉꯣꯏ ꯑꯩ ꯋꯥ ꯍꯥꯏꯒꯦ ꯃꯁꯤꯒꯤ ꯂꯤꯛꯁꯦ ꯑꯩꯅ ꯌꯥꯝꯅ ꯋꯥꯅ ꯇꯨꯡꯁꯤꯟꯖꯔꯒ ꯅꯪꯒꯤꯗꯃꯛ ꯑꯩꯅ ꯁꯥꯕꯤꯕꯅꯤ ꯀꯔꯤꯒꯤ ꯁꯥꯔꯨꯔꯤꯕꯅꯣ ꯏꯆꯥ ꯄꯨꯟꯁꯤꯕꯕꯨ ꯃꯤ ꯑꯃ ꯑꯣꯏꯅꯅꯕ ꯍꯣꯠꯅꯕꯗ ꯆꯪꯒꯗꯕ ꯃꯌꯥꯝ ꯑꯃꯁꯨ ꯂꯩꯔꯤ ꯑꯗꯨꯒꯤꯗꯃꯛꯇ ꯊꯝꯖꯟꯕꯤꯕꯗꯤ ꯌꯥꯗꯕ꯭ꯔꯥ ꯀꯔꯤꯒꯤ ꯑꯗꯨꯝꯅ ꯁꯣꯟꯊꯔꯤꯕꯅꯣ ꯏꯆꯥꯒꯤꯗꯃꯛꯇꯨ ꯑꯩꯅ ꯑꯉꯝꯕ ꯊꯥꯛ ꯍꯣꯠꯅꯒꯅꯤ ꯅꯪꯒꯤ ꯅꯁꯥꯗ ꯑꯔꯪꯕ ꯑꯃꯠꯇ ꯄꯛꯇꯅ ꯂꯩꯕꯗꯣ ꯑꯩ ꯌꯦꯡꯕ ꯉꯝꯗꯦꯅꯦ ꯑꯩꯅ ꯁꯥꯔꯤꯕ ꯂꯤꯛꯁꯦ ꯃꯇꯝ ꯄꯨꯝꯕꯗ ꯅꯁꯥꯗꯒꯤ ꯂꯥꯞꯊꯣꯛꯇꯅ ꯊꯝꯃꯨ ꯑꯩꯅꯦꯅ ꯈꯜꯂꯨꯀꯣ ꯀꯩꯅꯣꯅꯦ ꯏꯆꯥꯏ ꯀꯥꯡꯈꯟꯁꯤꯗꯤ ꯏꯍꯩ ꯍꯥꯏꯗꯣꯏ ꯂꯪꯐꯩꯗ ꯂꯩꯕꯅꯤꯅ ꯇꯧꯍꯩꯗꯦ ꯑꯃꯨꯛꯇꯪ ꯌꯦꯞꯁꯟꯕꯤꯒꯦ ꯊꯦꯡꯒꯤꯅꯤ ꯉꯥꯎꯁꯟꯅꯅꯨ ꯊꯦꯡꯒꯤꯅꯤ ꯅꯄꯥꯕꯨꯡꯅ ꯍꯥꯏꯕꯗꯨ ꯀꯥꯎꯒꯅꯨꯀꯣ ꯍꯣꯏ ꯃꯥ ꯃꯥꯒꯤꯁꯤꯕꯨ ꯃꯣꯟ ꯃꯈꯥꯗꯒ ꯂꯩꯕ ꯖꯥꯠꯂꯅꯦ ꯍꯩꯃꯥ ꯂꯩꯔꯦꯅꯦ ꯍꯩꯃꯥ ꯁꯤꯗꯤ ꯊꯣꯏꯅꯤꯅꯦ ꯅꯨꯡꯁꯤꯌꯦ ꯏꯆꯥꯅ ꯌꯦꯡꯉꯝꯃꯒ ꯃꯣꯟ ꯃꯈꯥꯗ ꯊꯅꯝꯃꯕ ꯐꯣꯇꯣꯁꯤ ꯑꯩꯅ ꯑꯃꯨꯛ ꯊꯝꯖꯤꯜꯂꯒ ꯂꯣꯏꯔꯦꯗꯅ ꯕꯦꯝꯃ ꯀꯗꯥꯏ ꯆꯠꯂꯨꯏꯅꯣ ꯅꯪꯗꯤ ꯁꯤꯗ ꯀꯣꯏꯔꯛꯏꯅꯦ ꯏꯗꯣꯝꯆꯥ ꯂꯥꯛꯑꯣ ꯆꯪꯉꯣ ꯂꯥꯛꯑꯣ ꯑꯩ ꯑꯗꯨꯝ ꯄꯥꯏꯕꯤꯔꯒꯦ ꯑꯁꯤꯕꯨ ꯏꯆꯥꯒ ꯀꯣꯏꯅꯔꯖꯥꯠꯂꯥ ꯅꯠꯇ꯭ꯔꯒꯅ ꯍꯥꯟꯅꯒꯨꯝ ꯃꯔꯨꯞꯇꯧꯅ ꯂꯣꯏꯅꯔꯤꯖꯥꯠꯂꯥ ꯀꯩ ꯈꯨꯌꯦꯡꯅꯣ ꯏꯗꯣꯝꯆꯥ ꯐꯨꯡꯒꯥ ꯋꯥꯔꯤ ꯑꯃ ꯅꯤꯡꯁꯤꯡꯉꯛꯄꯩ ꯋꯥꯅꯤꯗ ꯀꯔꯝꯕ ꯋꯥꯔꯤꯅꯣ ꯇꯥꯒꯦ ꯂꯤꯕꯤꯌꯣ ꯃꯅꯦꯝ ꯑꯣꯏꯒꯗꯧꯔꯤꯕꯤ ꯑꯃꯒ ꯃꯃꯥ ꯑꯣꯏꯒꯗꯧꯔꯤꯕꯤ ꯑꯃꯒ ꯅꯨꯡꯁꯤꯅ ꯋꯥꯔꯤ ꯁꯥꯟꯅꯕꯒꯤ ꯋꯥꯅꯤꯗ ꯀꯃꯥꯏꯅ ꯇꯧ ꯁꯥꯟꯅꯩꯅꯣ ꯑꯗꯨꯕ꯭ꯔꯣ ꯅꯪꯕꯨ ꯑꯩꯒꯤ ꯏꯆꯥ ꯅꯨꯄꯥꯁꯤ ꯅꯨꯡꯁꯤꯕ꯭ꯔꯣ ꯑꯁ ꯏꯗꯣꯝꯆꯥꯁꯤꯗꯤꯕ ꯇꯧꯔꯤꯁꯤ ꯌꯦꯡꯉꯨꯅꯤ ꯄꯥꯎꯁꯦ ꯈꯔꯗꯤ ꯐꯥꯎꯔꯤꯕꯖꯥꯠꯅꯤꯅꯦ ꯀꯣꯏꯕꯨ ꯀꯣꯏꯅꯔꯖꯥꯠꯂꯅꯦ ꯋꯥꯔꯤꯗꯨ ꯃꯊꯪ ꯂꯤꯊꯔꯛꯑꯒꯦ ꯂꯤꯔꯅꯨ ꯌꯥꯔꯅꯤ ꯀꯣꯟꯅ ꯂꯤꯔꯣ ꯏꯀꯥꯏꯔꯤꯔꯣ ꯅꯠꯇꯦꯗ ꯑꯃꯨꯕꯤꯁꯦ ꯏꯔꯨꯖꯕꯤꯈ꯭ꯔꯕꯣ ꯃꯥꯒꯤ ꯕꯥꯔꯇꯤꯟꯅꯦ ꯑꯩꯅ ꯄꯨꯔꯛꯏꯁꯦ ꯑꯗꯨꯗꯤ ꯑꯩꯁꯨ ꯂꯨꯖꯕ ꯌꯥꯎꯒꯦ ꯌꯥꯎ ꯍꯌꯦꯡꯋꯥꯏ ꯏꯔꯨꯖꯕꯤꯅꯕ ꯍꯩꯁ ꯀꯩꯅꯣ ꯑꯅꯤꯁꯤꯅ ꯇꯧꯅꯔꯤꯁꯤꯅ ꯑꯩꯈꯣꯏꯒꯤ ꯄꯨꯟꯁꯤꯕꯁꯦ ꯊꯨꯅ ꯂꯨꯍꯣꯡꯕꯤꯗꯕ ꯌꯥꯗ꯭ꯔꯦ ꯃꯥꯕꯨ ꯈꯪꯅꯕ ꯂꯩꯕ꯭ꯔꯣ ꯏꯗꯣꯝꯆꯥ ꯂꯩꯗ ꯅꯨꯄꯤꯗꯨꯒꯤ ꯐꯣꯇꯣꯗꯣ ꯏꯆꯥꯅꯅꯦ ꯇꯨꯝꯃꯝꯗꯥꯏ ꯈꯨꯗꯤꯡꯒꯤ ꯌꯦꯡꯉꯒ ꯇꯨꯝꯃꯤ ꯄꯣꯠꯅꯤ ꯑꯁ ꯀꯅꯥꯅꯣ ꯀꯗꯥꯏꯗꯩꯅꯣꯕ ꯑꯩ ꯌꯥꯝ ꯈꯪꯅꯤꯡꯉꯦꯕ ꯍꯥꯏꯗ꯭ꯔꯁꯨ ꯅꯪꯅ ꯍꯦꯟꯅ ꯈꯪꯉ ꯄꯣꯠꯅꯤꯗ ꯑꯩꯅ ꯈꯪꯕ ꯈꯪꯗꯦ ꯂꯩꯇꯦ ꯈꯜꯂꯨ ꯅꯀꯣꯛꯇꯣ ꯊꯥꯗꯧꯀꯣ ꯑꯩ ꯇꯁꯦꯡꯅ ꯈꯪꯗꯤꯌꯦ ꯏꯗꯣꯝꯆꯥ ꯀꯅꯥꯅꯣꯕ ꯅꯪ ꯈꯪꯗꯦ ꯈꯪꯗꯦ ꯁꯦꯡꯉꯦꯀꯣ
ꯃꯁꯤ ꯑꯣꯏꯔꯕꯗꯤ ꯁꯦ ꯏꯀꯥꯏꯗꯅ ꯀꯥꯁꯨ ꯇꯧꯔꯤꯅꯦ ꯏꯀꯥꯏꯔꯨꯅꯣ ꯏꯃꯧꯁꯤꯗꯤ ꯏꯔꯥꯡꯒꯗꯤ ꯍꯥꯏꯐꯦꯠ ꯃꯥꯟꯅꯔꯤꯅꯦ ꯇꯧꯔꯤꯁꯦ ꯅꯦ ꯀꯀꯥꯁꯦ ꯇꯥꯈ꯭ꯔ ꯃꯥꯅꯤꯅꯦ ꯏꯗꯣꯝꯆꯥ ꯆꯠꯂꯒꯦ ꯆꯠꯂꯣ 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 ꯐꯣꯇꯣꯗꯨ ꯄꯤꯔꯝꯃꯣ ꯐꯣꯇꯣꯁꯦ ꯆꯠꯂꯣ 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 ꯄꯣꯡ ꯀꯔꯤ ꯈꯨꯆꯠꯅꯣ ꯑꯗꯨꯕꯣ ꯇꯨꯡꯍꯟꯕꯒꯤ ꯁꯥꯖꯦꯜ ꯑꯃ ꯁꯨꯝ ꯇꯧꯔꯤꯌꯦ ꯑꯣ ꯁꯤ ꯀꯥꯏ ꯊꯝꯃꯝꯃꯣ ꯍꯥꯏꯅꯣ ꯍꯣ ꯁꯦ ꯊꯝꯃꯣ ꯁꯦ ꯊꯝꯃꯣ ꯂꯥꯎ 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 ꯉꯁꯤ ꯑꯩ ꯆꯩꯗꯤ ꯁꯣꯏꯗ꯭ꯔꯦꯗꯅ ꯂꯥꯎꯅꯦ ꯂꯥꯎꯅꯦ ꯁꯤ ꯂꯥꯎ ꯂꯥꯛꯑꯣ ꯅꯪꯅ ꯇꯧꯔꯤꯗꯣ ꯀꯔꯤꯝ ꯀꯥꯟꯅꯔꯣꯏꯌꯦ ꯉꯥꯏꯈꯣꯅꯦ ꯂꯦꯞꯄꯨꯁꯤꯗ ꯋꯥ ꯍꯥꯏꯒꯦ ꯅꯪ ꯇꯧꯔꯤꯁꯤ ꯀꯩꯗꯧꯔꯤꯅꯣ ꯑꯩ ꯀꯩꯗꯧꯔꯒꯦ ꯍꯥ ꯑꯉꯥꯡ ꯑꯁꯤ ꯃꯍꯩ ꯃꯁꯤꯡ ꯇꯝꯕ ꯃꯄꯨꯡ ꯐꯥꯗ꯭ꯔꯤ ꯏꯔꯥꯡ ꯇꯧꯍꯟꯒꯅꯣ ꯁꯦ ꯅꯪꯅ ꯍꯦꯛꯇ ꯇꯧꯍꯜꯂꯦ ꯍꯥꯏꯕ ꯌꯥ ꯏꯃꯧ ꯑꯣꯏꯒꯗꯧꯔꯤꯕꯁꯤꯒ ꯑꯩꯒ ꯋꯥꯔꯤ ꯁꯥꯟꯅꯔꯒ ꯀꯗꯥꯏꯗꯒꯤ ꯏꯔꯥꯡꯅꯣ ꯑꯗꯣ ꯃꯇꯝ ꯋꯥꯠꯂꯤ ꯍꯥꯏꯕ ꯀꯔꯤꯒꯤ ꯃꯇꯝꯅꯣ ꯋꯥꯠꯂꯤꯁꯤꯕꯣ ꯃꯣꯏ ꯄꯥꯕꯨꯡꯒ ꯑꯩꯒꯕꯨ ꯑꯁꯤꯒꯨꯝꯕ ꯂꯝꯕꯤꯁꯦ ꯀꯥꯜꯂꯛꯄ꯭ꯔꯣ ꯃꯣꯏ ꯄꯥꯕꯨꯡꯅ ꯑꯩ ꯂꯨꯝꯕ ꯂꯥꯛꯄꯗ ꯅꯠꯇ꯭ꯔꯣ ꯑꯩꯒꯤ ꯏꯕꯨꯡꯅ ꯂꯤꯆꯩ ꯄꯥꯏꯔꯒ ꯇꯥꯟꯅꯈꯤꯕꯗꯣ ꯑꯗꯨꯅ ꯋꯥꯐꯝ ꯑꯃꯅꯦ ꯍꯥꯏꯕ ꯁꯤꯅ ꯏꯆꯥꯒꯤ ꯋꯥꯅꯤ ꯅꯪ ꯍꯦꯟꯖꯜꯂꯗꯤ ꯆꯩ ꯆꯥꯅꯤꯀꯣ ꯋꯥ ꯑꯃ ꯍꯥꯏꯔꯨꯔꯦ ꯆꯩ ꯋꯥ ꯑꯃ ꯍꯥꯏꯔꯨꯔꯦ ꯆꯩ ꯐꯨꯗꯗꯤ ꯐꯩ ꯐꯨꯗꯗꯤ ꯐꯨ ꯌꯥꯝ ꯐꯨꯅꯤꯡꯉ ꯃꯥꯅꯦ ꯁꯦ ꯁꯤ ꯄꯥꯏꯔꯒꯅꯦ ꯐꯨꯔꯣ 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 ꯐꯨꯔꯦꯗꯅ ꯇꯦꯛꯑꯦꯗꯅ ꯀꯥꯏꯔꯦꯗꯅ ꯃꯣꯏ ꯄꯥꯕꯨꯡꯅ ꯂꯥꯌꯦꯡꯒꯗꯕ ꯁꯦ ꯑꯩ ꯋꯥꯈꯜ ꯇꯥꯅ ꯍꯥꯏꯒꯦ ꯂꯥꯎ ꯂꯥꯎ ꯆꯪꯉꯣ 그래 또시고 그래 농티 농원도 떠오리미네 떠오리세 이 타복 마이 하마시가 loksom toch geleden toch maar masih lahing sila nina tahu ni betul maksud masih hekti ꯑꯩꯈꯣꯏ ꯅꯨꯄꯥꯅ ꯍꯦꯛꯅ ꯊꯝꯕ ꯀꯣꯕꯤꯁꯦ ꯍꯨꯔꯥꯟꯕꯅ ꯍꯨꯈ꯭ꯔꯦ ꯈꯪꯅꯤꯡꯉꯁꯤꯗꯤ ꯇꯧꯒꯦꯕ 후란바 시어 강불하네 강불아 시어 나마이 하이도 나마이도 하이도 후란바 나군이네 묵들나가 레이라다나 나 피도 럭통네 나마이도 그래 너도샤 아이 너무 깜짝이야 당나고 시래 마나 광시대 아이 광나무까지 파그래네 장시 이야기네 하이 라코와봐 라오바 이낭 푸르로이 라오와이바 푸르이 라오 낭 푸르로 광나무까지 로이 파그래네 라오 아이 그 슈깔라로이와 낭원다 세 빠요 호호호 아이 고비 매암제 부러가 나게 낭 생각 먹고 자라 마시 누피시디 까 이동자 레기브로 레이브리 까칼로 까칼로 모라시다 팜 exam수 loirbanina punsibodo lakanina phone da hairi hauzik lane lakto sibo hoi kaka hauzik lakane haiba sa hapamo hairakpane
ꯑꯁ ꯑꯗꯨꯗꯤ ꯂꯨꯗ ꯉꯥ ꯆꯪꯕꯔꯣ ꯑꯝꯇ ꯌꯦꯡꯉꯨꯈꯤꯒꯦ ꯏꯆꯥ ꯉꯥ ꯄꯤꯖꯒꯦ ꯅꯣꯏ ꯀꯀꯥꯁꯤ ꯉꯥ ꯌꯥꯝ ꯐꯥꯔꯛꯀꯗꯧꯕ ꯃꯥꯟꯗ꯭ꯔꯥ ꯃꯆꯤꯟꯗꯣ ꯀꯞ ꯀꯞ ꯂꯥꯎꯅ ꯀꯥꯊꯣꯛꯄ ꯉꯥꯖꯥꯎ ꯐꯥꯔꯛꯑꯗꯤ ꯐꯅꯤꯗ ꯄꯨꯟꯁꯤꯕꯅ ꯃꯕꯨꯛ ꯀꯥꯏꯡꯒꯩ ꯆꯥꯖꯅꯕ ꯇꯧꯔꯤꯁꯤ ꯌꯦꯡꯉꯨꯅꯦ ꯅꯪꯒꯤꯁꯤ ꯎꯅꯔꯅꯤ ꯍꯥꯏꯕꯒꯤ ꯅꯨꯡꯉꯥꯏꯔꯛꯄꯩ ꯃꯑꯣꯡꯅꯤꯅꯦ ꯏꯗꯣꯝꯆꯥꯁꯤꯗꯤ ꯏꯟꯗꯣꯝꯆꯥ ꯀꯧꯒꯅꯨ ꯏꯃꯥ ꯀꯧꯋꯣ ꯍꯧꯖꯤꯛꯇꯒꯤ ꯍꯧꯅꯅꯦ ꯏꯗꯣꯝꯆꯥꯒꯤ ꯋꯥꯁꯤꯗꯤ ꯌꯥꯝ ꯂꯨꯏꯍꯦ ꯅꯈꯣꯏ ꯑꯅꯤꯒꯤ ꯃꯔꯤꯁꯤ ꯃꯔꯨꯞꯇꯒꯤ ꯅꯨꯡꯁꯤꯅꯔꯛꯄꯩ ꯋꯥꯅꯤꯅꯦ ꯈꯪꯗꯦ ꯀꯔꯤ ꯍꯥꯏꯗꯣꯏꯅꯣ ꯏꯀꯥꯏꯒꯅꯣ ꯗꯣꯡ ꯗꯣꯡ ꯍꯦꯛꯇ ꯍꯥꯏꯗꯣ ꯍꯥꯏꯔꯒꯦ ꯑꯗꯨꯗꯤ ꯍꯥꯏꯔꯣ ꯉꯁꯤ ꯐꯥꯎꯕ ꯑꯩꯈꯣꯏꯅꯤꯁꯦ ꯐꯣꯡꯗꯣꯛꯅꯗ꯭ꯔꯤ ꯍꯦꯔꯥ ꯑꯗꯨꯗꯤ ꯀꯗꯥꯏ ꯌꯥꯅꯤꯒꯦ ꯅꯪꯅ ꯅꯝꯅ ꯍꯧꯖꯟꯒꯗꯕꯅꯤ ꯏꯗꯣꯝꯆꯥꯁꯤꯗꯤ ꯃꯉꯥꯎ ꯌꯥꯝ ꯊꯤꯍꯦ ꯏꯟꯗꯣꯝꯆꯥ ꯀꯧꯅꯣ ꯏꯃꯥ ꯀꯧꯋꯣ ꯏꯃꯧ ꯏꯃꯧ ꯅꯨꯡꯁꯤꯕꯤ ꯑꯩ ꯐꯝꯕ ꯉꯝꯃꯛꯇ꯭ꯔꯦ ꯑꯩ ꯆꯠꯂꯒꯦ ꯆꯠꯂꯣ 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 ꯏꯃꯥ ꯑꯣꯏꯅ ꯍꯥꯏꯕꯤꯔꯒꯦꯀꯣ ꯑꯩ ꯍꯣꯏ. ꯆꯦꯟꯕꯗ ꯅꯪ ꯇꯨꯁꯟꯖꯅꯤꯀꯣ 어, 야, 야, 태어나지고! ꯍꯩꯃꯥ ꯑꯁ ꯅꯪꯁꯤ ꯉꯁꯤꯗꯤ ꯌꯥꯝ ꯐ꯭ꯔꯦꯁ ꯑꯣꯏꯅ ꯐꯖꯩꯀꯣ. ꯑꯁꯦꯡꯕꯒꯤꯔꯣ ꯑꯌꯥ ꯏꯕꯦꯝꯃ ꯉꯁꯤꯗꯤ ꯏꯆꯥꯁꯦ ꯌꯥꯝ ꯅꯨꯡꯉꯥꯏꯅ ꯂꯥꯛꯏ ꯀꯅꯥ ꯑꯣꯛꯅꯔꯛꯑꯒꯦꯅꯦ ꯌꯣꯡꯆꯥꯎꯕ ꯑꯣꯛꯅꯔꯨꯔꯦ ꯑꯗꯨꯗ ꯌꯥꯝ ꯅꯣꯛꯅꯤꯡꯉꯕ ꯍꯧꯖꯤꯛꯄꯨ ꯀꯗꯥꯏꯗ ꯌꯣꯡꯆꯥꯎꯅꯣꯅꯦ ꯍꯪꯉꯤꯕ ꯃꯨꯠꯀ ꯂꯣꯏ ꯀꯥꯏ ꯆꯤꯡꯊꯔꯒꯦ ꯏꯆꯥꯏ ꯃꯨꯠ ꯀꯥꯏꯔꯗꯤ ꯏꯄꯥ ꯆꯪꯉꯒꯦ ꯅꯣꯛꯑꯣ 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 ꯍꯦꯔꯥ ꯑꯗꯨꯗꯤ ꯀꯗꯥꯏ ꯌꯥꯅꯤꯒꯦ ꯅꯪꯅ ꯅꯝꯅ ꯍꯧꯖꯟꯒꯗꯕꯅꯤ ꯁꯤ ꯍꯦꯛꯁꯤꯔꯥ ꯁꯤ ꯍꯦꯛꯁꯤꯔꯥ ꯃꯥꯏ ꯌꯣꯡꯖꯥꯎꯁꯤ ꯈꯪꯉꯦ ꯏꯆꯥꯒꯤꯁꯤꯗꯤ ꯌꯦꯅꯤꯡꯊꯥ ꯍꯥꯏꯗꯨꯅꯤꯅꯦꯀꯣ ꯄꯥꯕꯨꯡ ꯍꯥꯎ ꯍꯣ ꯀꯔꯤꯒꯤ ꯂꯩꯅꯣ ꯅꯪ ꯄꯥꯏꯁꯦ? ꯅꯪꯉꯣꯟꯗ ꯄꯤꯒꯦꯅ ꯌꯨꯝꯗꯒꯤ ꯍꯦꯛꯂꯛꯄꯅꯦ ꯁꯤ ꯂꯧꯁꯜꯂꯣ ꯅꯪ ꯁꯤꯗꯤ ꯃꯑꯣꯡ ꯑꯃꯅꯤꯅꯦ. ꯂꯧꯁꯜꯂꯣ ꯉꯁꯤꯗꯤ ꯅꯪꯉꯣꯟꯗ ꯋꯥꯍꯪ ꯑꯝꯇ ꯍꯪꯒꯦ. ꯀꯔꯤ ꯋꯥꯍꯪꯅꯣ? ꯍꯪꯉꯨꯅꯦ. ꯅꯪ ꯑꯩꯕꯨ ꯅꯨꯡꯁꯤꯕ꯭ꯔꯥ? ꯅꯨꯡꯁꯤ. ꯃꯔꯨꯞ ꯑꯃꯒꯨꯝ ꯅꯨꯡꯁꯤ. ꯃꯔꯨꯞꯀꯨꯝꯅ ꯈꯜꯂꯒ ꯀꯔꯤꯒꯤ ꯑꯩꯒꯤ ꯐꯣꯇꯣ ꯂꯣꯟꯅ ꯌꯦꯡꯉꯤꯕ? ꯆꯠꯂꯁꯤ. ꯌꯥꯔꯣꯏ. ꯄꯥꯎꯈꯨꯝ ꯄꯤꯔꯝꯈꯣ. ꯅꯠꯇ꯭ꯔꯗꯤ ꯃꯐꯝꯁꯤꯗ ꯑꯩ ꯅꯨꯃꯤꯠ ꯆꯨꯞꯄ ꯑꯃ ꯐꯝꯗꯨꯅ ꯂꯩꯍꯧꯅꯤ. ꯑꯁ ꯅꯪꯒꯤ ꯇꯛꯄꯁꯦ ꯌꯥꯝ ꯍꯩꯅꯗꯦ. ꯆꯠꯁꯤꯕ. ꯅꯨꯡꯁꯤꯖꯕ ꯃꯤꯅ ꯄꯥꯝꯕꯤꯗ꯭ꯔꯕꯗ ꯀꯔꯤꯕꯨ ꯀꯥꯟꯅꯔꯨꯅꯤ? ꯑꯩꯗꯤ ꯅꯐꯝꯗ ꯆꯠꯅꯗ꯭ꯔꯕ ꯃꯤꯅꯤ. ꯃꯤꯔꯥꯏꯕꯤꯔꯕꯁꯨ ꯀꯔꯤꯁꯨ ꯈꯜꯂꯔꯣꯏ. ꯑꯩꯒꯤ ꯋꯥꯁꯛ ꯑꯃꯅ ꯅꯪꯕꯨ ꯌꯥꯝ ꯋꯥꯍꯜꯂꯦ. ꯀꯔꯝꯕ ꯋꯥꯁꯛ? ꯄꯟꯊꯨꯡꯗꯨ ꯌꯧꯅꯕ ꯆꯠꯄꯗ ꯂꯥꯏꯔꯤꯛꯀ ꯃꯔꯨꯞ ꯑꯣꯏꯒꯗꯕ. ꯃꯤ ꯑꯃ ꯑꯣꯏꯗ꯭ꯔꯤꯕ ꯐꯥꯎꯕꯅꯦ ꯅꯨꯄꯤ ꯑꯉꯥꯡꯒꯤ ꯋꯥꯈꯜ ꯊꯥꯗꯣꯛꯀꯗꯕ. ꯅꯥꯍꯩꯗ ꯌꯦꯜꯂꯛꯇꯅꯕ ꯈꯪꯉꯦꯗꯅ? ꯍꯣꯏ ꯄꯥꯕꯨꯡ. ꯅꯨꯡꯁꯤꯅꯕ ꯊꯝꯒꯅꯨ ꯍꯥꯏꯅ ꯄꯥꯕꯨꯡꯅ ꯍꯥꯏꯔꯝꯕ ꯋꯥꯁꯛꯇꯣ ꯑꯩ ꯉꯥꯛꯄꯅꯦ. ꯉꯁꯤꯗꯤ ꯂꯣꯏꯁꯤꯟ ꯊꯝꯕ ꯉꯝꯃꯛꯇ꯭ꯔꯦ. ꯑꯩ ꯅꯪꯕꯨ ꯇꯁꯦꯡꯅ ꯅꯨꯡꯁꯤ.
ꯃꯣꯏꯒꯤꯁꯤ ꯍꯩꯅꯧꯒ ꯃꯦꯠꯇꯅ ꯆꯥꯔꯤ ꯃꯥꯅꯤ ꯅꯪꯗꯤ ꯂꯥꯏꯔꯤꯛꯇ ꯇꯧꯅꯕ ꯍꯣꯠꯅꯕꯗ ꯄꯨꯛꯇꯨꯁꯨ ꯀꯪꯉꯦ ꯅꯃꯥꯏꯗꯨꯁꯨ ꯄꯣꯝꯃꯦ ꯅꯀꯣꯛꯇꯨꯁꯨ ꯄꯣꯛ ꯉꯥꯛꯇ ꯋꯥꯈꯜ ꯈꯟꯕꯗ ꯑꯗꯨꯅꯅꯦ ꯁꯤꯒꯨꯝꯕ ꯑꯍꯥꯎꯕ ꯍꯩꯁꯦ ꯄꯤꯖꯒꯦ ꯇꯧꯕ ꯑꯁ ꯉꯥꯡꯉꯤꯍꯦ ꯅꯇꯤꯟ ꯆꯣꯡꯅꯤ ꯆꯥꯕꯗ ꯍꯪꯒꯣꯏꯀꯣ ꯏꯁ ꯁꯦ ꯏꯟꯕꯤꯒꯦ ꯀꯩꯅꯣꯝ ꯌꯦꯡꯉꯔꯥꯎꯏ ꯃꯤ ꯎꯔꯕ꯭ꯔꯥ ꯍꯥꯎꯕꯗ ꯈꯨꯠ ꯌꯥꯎꯈꯤꯅꯤꯀꯣ ꯑꯩ ꯑꯩꯈꯣꯏ ꯌꯥꯎ ꯆꯥꯁꯤꯜꯂꯒꯦ ꯀꯩꯅꯣꯅꯦ ꯑꯦ ꯅꯆꯥꯅꯨꯄꯥꯁꯦ ꯃꯍꯩ ꯇꯝꯕ ꯂꯣꯏꯗ꯭ꯔꯤ ꯅꯨꯄꯤ ꯑꯉꯥꯡꯒ ꯅꯛꯁꯤꯟꯅꯕꯁꯦ ꯀꯌꯥ ꯄꯥꯝꯗꯦꯀꯣ ꯏꯃꯥꯅ ꯀꯦꯕꯁ ꯌꯥꯝ ꯄꯥꯝꯃꯤꯁꯤꯕꯨ ꯀꯩꯒꯤꯅꯣ ꯈꯪꯗꯦ ꯈꯪꯗꯦ ꯏꯕꯦꯝꯃ ꯁꯤꯔꯝꯗꯥꯏ ꯐꯥꯎꯕ ꯑꯩꯈꯣꯏꯗꯤ ꯀꯦꯒꯤꯅꯤ ꯅꯊꯧ ꯅꯠꯇꯦ ꯃꯥꯅꯦ ꯍꯜꯂꯣ ꯏꯃꯥ ꯄꯥꯏꯔꯦ ꯑꯩ ꯁꯥꯎꯔꯒꯦ ꯅꯪꯒꯤ ꯃꯦꯀꯞꯁꯤꯡꯁꯦ ꯂꯣꯏ ꯆꯈꯥꯏꯒꯦ ꯃꯦꯀꯞꯀ ꯆꯈꯥꯏꯅꯦ ꯑꯃꯨꯛ ꯇꯧꯔꯦꯅꯦ ꯇꯧꯔꯤꯁꯦ ꯆꯥꯕꯤ ꯃꯃꯥ ꯐꯠꯇꯕꯤ 이마가 이별먹게지 후이가 홍도구나 올락벌 감디에미 눈띠기 해 가나다나 ꯃꯈꯣꯏ ꯑꯅꯤꯒꯤ ꯃꯑꯣꯡꯁꯦ ꯈꯔ ꯐꯔꯛꯅꯕꯅꯦ ꯏꯆꯥꯒꯤ ꯏꯃꯧ ꯑꯃꯗꯤ ꯄꯥꯝꯃꯤꯅꯦ 이비에면은 할로 너무 쭈빠마 폰에 나오더나 래 이마는 마로 엄마 이비에마 비숨지 엠따 푸엘라오에 학장시 엠따 남말라오 야드라가나 앙앙제 부비리가 지기로이 까다이디 아이고 이 토이글로 잉어 웃었지나 그나노네 토해보 깨시운 낫띠다 마루 정오 밤새 아이디 이몽이 리라시다네 마루가 락파 강옥들이 ꯅꯪꯒꯤ ꯐꯣꯟꯁꯦ ꯅꯦꯈꯥꯏꯒꯦ ꯅꯦꯈꯥꯏꯒꯦ 그냥 이동 그수 낫띠다 리라 땀만이다 이씨 릴라시디 나사누피수 야우리나 야위 뭉아 뭐야 니기 리라도 나이학당 레포유 빠봉 깜닝 뭐 야우리 그리기 노네 깜닝가 이거 ꯌꯥꯝꯅ ꯅꯨꯡꯁꯤꯕ ꯃꯇꯥꯡ ꯑꯃ ꯌꯧꯔꯛꯀꯗꯣꯔꯦ ꯑꯗꯨꯅꯅꯤ ꯀꯞꯅꯤꯡꯕ ꯐꯥꯎꯔꯤꯁꯦ ꯅꯪꯅ ꯇꯧꯔꯤꯁꯦ ꯅꯃꯥ ꯑꯩꯕꯨ ꯎꯁꯤꯠꯇ꯭ꯔꯦꯅꯦ ꯍꯥ 릴라시디 이몽 만ung pulap hekta hotnaramene 그이거 폰 냠 짜이톡 짜신 또 니베 라인 느껴노 떠시보 ꯇꯥꯃꯣ ꯏꯃꯥꯅꯅꯦ ꯑꯩꯒꯤ ꯐꯣꯟ ꯊꯨꯒꯥꯏꯔꯤꯕ ꯅꯪꯅꯁꯨ ꯑꯩꯒꯤꯅꯦ ꯄꯣꯠ ꯆꯩ ꯂꯣꯏꯅ ꯆꯈꯥꯏꯔꯤꯁꯤꯗꯤ ꯐꯩ ꯑꯩ ꯇꯧꯒꯦꯕ ꯏꯃꯥꯒꯤ ꯀꯥꯗꯅꯦ 이마ꯒꯤ ꯄꯣꯠ ꯆꯩ ꯂꯣꯏ ꯊꯨꯒꯥꯏꯔꯨꯒꯦ 하이마 ꯅꯪꯒꯤꯁꯨ ꯑꯩꯅ ꯊꯨꯒꯥꯏꯒꯅꯤ ꯊꯥꯗꯣ ꯃꯁꯤ ꯉꯥꯡꯁꯦ ꯑꯩ ꯇꯧ 이봉아 ꯊꯥꯗꯣ ꯈꯥꯝꯒꯅꯨ ꯈꯥꯝꯒꯅꯨ 어이 너희 리라도 로이디브라네 빠봉 로이더리 लीलादो लोइसलाममनि पाबुं ꯅꯪꯗꯤ ꯁꯥꯖꯦꯟ ꯇꯧꯕ ꯆꯠꯄ ꯊꯦꯡꯗ꯭ꯔꯤꯕ꯭ꯔꯣ होय पाबुं भैया चलो खिए होय चलुरो ꯇꯥꯎ ꯅꯆꯥꯁꯤ ꯁꯦꯟꯁꯨ ꯃꯔꯥꯡ ꯀꯥꯏꯅ ꯊꯣꯛꯑꯦ ꯅꯃꯧ ꯌꯦꯡꯕ ꯌꯥꯔꯕꯅꯤꯅꯦ ꯑꯩꯁꯨ ꯍꯥꯏꯔꯝꯃꯤꯕꯅꯤ ꯑꯗꯨꯕꯨ ꯍꯧꯖꯤꯛꯀꯥꯟꯒꯤ ꯅꯨꯄꯤꯁꯤꯡꯁꯦ ꯑꯀꯤꯕ ꯉꯥꯛꯇ ꯋꯥꯔꯛꯄ ꯉꯝꯗꯦꯅꯦ ꯑꯦꯔꯥ ꯅꯨꯄꯤꯅꯕꯨ ꯎꯁꯤꯠꯇꯕ ꯌꯥꯕ꯭ꯔꯣ ꯂꯩꯔꯝꯃꯤꯅꯦ ꯁꯤꯗꯤ ꯂꯝ ꯍꯦꯜꯂꯛꯑꯗꯤꯅꯦ ꯐꯨꯒꯗꯕꯅꯤ ꯃꯅꯝ ꯇꯠꯅꯅꯕ ꯃꯁꯤꯗꯤ ꯉꯁꯤꯁꯨ ꯂꯛꯅꯔꯒꯦ ꯃꯅꯪꯒꯟꯒꯗꯣ ꯄꯣꯞꯅꯅꯕꯅꯦ ꯗꯝ ꯂꯥꯎꯅ ꯐꯨꯗꯒꯗꯕꯅꯤ ꯂꯝ ꯍꯦꯟ ꯌꯥꯕ꯭ꯔꯅꯦ ꯃꯣꯏꯅꯕꯨ ꯀꯅꯥꯅꯣꯅꯦ ꯂꯝ ꯍꯦꯜꯂꯤꯕꯣ ꯌꯥꯔꯦ ꯆꯪꯒꯅꯨ ꯀꯔꯤꯅꯣ ꯍꯧꯖꯤꯛꯇ ꯅꯨꯄꯤ ꯐꯨꯕ ꯍꯥꯏꯔꯝꯃꯒ ꯌꯥꯝ ꯀꯤꯈꯠꯂꯛꯏꯁꯤꯅ ꯅꯃꯥꯏꯗꯣ ꯍꯨꯃꯥꯡꯅ ꯂꯣꯏꯔꯦꯅꯦ ꯍꯩꯃꯥ ꯍꯣꯏꯅꯦ ꯇꯩꯊꯣꯛꯑꯒꯦ 다다 포이사시 깨하기 테나무게 그이노 샤이정 떠나미시나
ꯑꯩꯒꯤ ꯏꯆꯥꯅꯨꯄꯥꯗꯣ ꯊꯣꯛꯅ ꯐꯠꯈꯤꯗ꯭ꯔꯦꯗꯀꯣ ꯅꯥꯔꯕꯁꯤ ꯐꯥꯎꯕꯗꯅ ꯏꯁꯤꯡ ꯕꯥꯇꯤꯜ ꯑꯃ ꯐꯥꯎꯕ ꯂꯧꯈꯠꯄꯤꯗꯦ ꯉꯁꯤꯗꯤ ꯃꯥ ꯑꯩ ꯀꯩꯅꯣꯝꯃ ꯇꯧꯒꯦ ꯈꯪꯅꯤ ꯃꯥ ꯃꯁꯛ ꯐꯖꯕ ꯅꯨꯄꯤꯅ ꯊꯥꯅ ꯈꯟꯕ ꯂꯝ ꯃꯁꯛ ꯐꯖꯕ ꯅꯨꯄꯥꯅ ꯍꯣꯃꯣ ꯆꯪꯕ ꯂꯝ ꯑꯁ ꯏꯃꯥ ꯄꯨꯛ ꯈꯣꯡꯕꯅ ꯌꯥꯗ꯭ꯔꯦ ꯆꯥꯛꯀ ꯂꯣꯏꯔꯕꯣ ꯂꯣꯏꯔꯕꯅꯤ ꯏꯟꯁꯥꯡꯒꯗꯣ ꯌꯥꯝ ꯍꯥꯎꯕꯅꯤ ꯌꯦꯟ ꯊꯣꯡꯕꯅꯤ ꯑꯁꯦꯡꯕꯩꯔꯣ ꯑꯁ ꯀꯩ ꯅꯨꯃꯤꯠꯅꯣ ꯏꯃꯥ ꯅꯆꯥꯒꯤ ꯌꯦꯟ ꯊꯣꯡꯉꯝꯃꯤꯅꯦ ꯑꯁ ꯏꯃꯥꯗ ꯅꯨꯡꯁꯤꯍꯦ ꯍꯧꯗꯣꯡ ꯃꯃꯩꯁꯤꯗ ꯇꯧꯔꯤꯁꯤ ꯌꯦꯡꯉꯨꯅꯦ ꯉꯁꯤꯗꯤ ꯍꯤꯟꯖꯥꯡ ꯍꯥꯎꯔꯅꯤ ꯌꯦꯟꯒ ꯊꯣꯡꯉꯤ ꯉꯁꯤꯗꯤ ꯑꯁ ꯀꯠꯊꯔꯒꯦ ꯍꯦꯛꯇ ngasi hekta lokot lagi hauni ngasi sini kaino ha morok mit pa ziyauri ne sibu kot na bu orzalo sini kang zaw ni ne haima sina yeneng tabak suning daba atan manangdi kang du sawo nasa se halage hairo kang kana sa duino hauram lani da hujik dia eras moi hongna bi se moi hongna bi ase dum tawra adabne sibu kana sa duino bas se kana sa duino sibo ngako Pedro mo Pedro tu ada mase em tama ai kaw ge mase ai 우측 가오실리가 hai hai tore ayo ai siri sibu ka yaw sa ni sida san pun busog ne ayo ai siri ayo de ai oi ho shira ai tia ha 파무새 오 피해기세 가슈다 오래봐 마 바보 항오엠네 도 하루에요 바람만이네 Pare Isha sidi yam kanare Isha no papu trasu yare tari bro ising kita bro 따래 namai de kenom pe se changchalo nang uraroi ai te thok pi ge 빡들어봐 paktre 이해하라봐 Kaya ada nuksina na pali ba matay manalo ne tawris Ish ay sanu pisi na hayeng Waitung na rudori ba mafamdo asumayna ting na lehaning reda ko Kunaramanin he Kunaramanin he أين خليبا سيلزو سنالو بازو لوينا مانجينا أدوغا نخلي أولينا se piro ai am ware ba حتى بتزاكي بو كدو بيبيدوينو Serin munarija ليكاي دانا بلاوري ai na tumina ka ba jinang na le kai da na ba laur ki sira ليكاي دنتي پوري سوتا كني adu Sit angak punin Ira ay no hana khallu rishika oirami matawsiga Tayo na ngakni ni tawsi ꯑꯩꯅ ꯄꯥꯝꯕ ꯃꯁꯛꯇꯨ ꯂꯩꯔꯦ ꯀꯩꯅꯣꯝꯇ ꯍꯪꯖꯒꯦꯕ ꯂꯦꯝꯕ ꯍꯣꯏꯒꯤ ꯌꯨꯝꯁꯤꯕꯨ tu adai sini mazu le hoguni ꯃꯁꯤꯕꯨ ꯃꯔꯦꯛ ꯀꯌꯥ ꯎꯔꯤꯖꯥꯠꯂ ꯈꯪꯗꯦ ꯑꯗꯣ ꯂꯦꯝꯕꯗ ꯀꯩꯗꯧꯕꯩ ꯂꯥꯛꯏꯅꯣ ꯍꯪꯉꯗꯤ ꯅꯪꯒꯤ ꯄꯨꯟꯁꯤꯕꯨ ꯃꯥꯅ ꯃꯥꯡꯍꯟꯕ ꯌꯥꯕ꯭ꯔꯣ ꯀꯩꯁꯨ ꯈꯜꯂꯨ ꯑꯩ ꯇꯧꯒꯦ ꯏꯅꯥꯎꯁꯤꯗꯤ ꯑꯗꯨꯅ ꯑꯃꯨꯛ ꯀꯗꯥꯏꯗꯒꯤꯅꯣ ꯑꯗꯨꯅ ꯀꯩꯗꯧꯗꯣꯏꯅꯣ ꯑꯩꯒꯤ ꯃꯤꯡꯗ ꯂꯧꯕ ꯂꯥꯏꯁꯦꯟꯁ ꯒꯟꯅꯤ ꯂꯥꯎ
ꯂꯨꯏꯍꯦ ꯑꯩ ꯍꯣꯔꯦꯟ ꯇꯧꯔꯛꯄꯗ ꯅꯪ ꯋꯥ ꯌꯥꯝ ꯉꯥꯡꯀꯅꯨ ꯀꯔꯤꯅꯣꯅꯦ ꯃꯥꯅ ꯆꯦꯟꯁꯤꯟꯈ꯭ꯔꯤꯁꯤꯕꯣ ꯂꯦꯝꯕ ꯂꯩꯈꯤꯕ꯭ꯔꯣ ꯂꯩꯇꯦ ꯍꯧꯖꯤꯛꯇ ꯂꯩꯍꯧꯏ ꯍꯥꯏꯔꯤꯁꯤꯗꯤ ꯀꯅꯥꯅ ꯍꯥꯏꯅꯣ ꯍꯦꯔꯥ ꯃꯁꯝꯒ ꯈꯔ ꯌꯥꯎꯐꯠꯇꯕ ꯇꯨ ꯑꯒꯤ ꯁꯥꯎꯠ ꯃꯥꯟꯕꯁꯦ ꯑꯁꯤꯅ ꯀꯅꯥꯅꯣꯅꯦ ꯃꯥ ꯍꯥꯏꯁꯤꯕꯣ ꯂꯦꯝꯕꯗꯨ ꯑꯝꯇ ꯀꯧꯊꯣꯛꯄꯤꯌꯨꯕ ꯂꯦꯝꯕꯁꯨ ꯂꯩꯇꯦ ꯑꯩꯁꯨ ꯊꯕꯛ ꯆꯤꯜꯂꯤ ꯌꯧꯔꯣ ꯃꯇꯝ ꯃꯥꯡꯉꯦ ꯅꯌꯨꯝꯗ ꯂꯥꯛꯄ ꯃꯤꯗ ꯑꯗꯨꯃꯥꯏꯅ ꯇꯧꯅꯨ ꯑꯩ ꯆꯪꯉꯒ ꯊꯤꯒꯦ ꯑꯩꯗꯤ ꯂꯣꯏꯔꯦꯗꯅ ꯉꯥꯏꯈꯣ ꯊꯣꯛꯂꯛꯑꯣ ꯑꯁꯤꯗ ꯀꯩꯗꯧꯔꯤꯅꯣ ꯍꯪꯒꯥꯝ ꯊꯥꯔꯨꯕꯅꯤꯗ ꯁꯤꯅ ꯀꯅꯥꯅꯣ 이마네 너트라네 ꯑꯩꯕꯨ ꯏꯃꯥꯅꯤ ꯀꯥꯏꯅ ꯃꯣꯏꯁꯤꯡꯁꯦ ꯀꯅꯥꯅꯣ ꯈꯪꯗꯦꯗ ꯀꯔꯤ ꯑꯩꯕꯨ ꯈꯪꯗꯦ ꯀꯥꯏꯅ 야래 또봐 나만이 맞아 깜내드네 아이도 찢어라게 아빠게 ꯅꯪꯕꯨ 아이고 대박이 ꯅꯔꯤꯟꯁꯨ ꯂꯩꯇꯕ ꯅꯪꯅ ꯅꯨꯄꯤ ꯑꯅꯤ ꯂꯣꯅꯤꯒ ꯀꯥꯏꯅ ꯅꯪꯅ ꯇꯧꯔꯤꯁꯦ ꯅꯨꯄꯤ ꯈꯨꯟꯅꯥꯏ ꯑꯩꯈꯣꯏꯕꯨ ꯍꯟꯊꯅ ꯌꯦꯡꯕꯅ ꯅꯨꯄꯤꯕꯨ ꯃꯥꯡꯍꯟꯅꯕ ꯍꯣꯠꯅꯕ 바지 낭은 누피 야홈 롤무디 까림 따우디 아이는 누피 아니까 롤무디 아이는 왜이래 깜짝이야 바지 아이는 알리가 피요 이제 아이게 더해 얼마 만들이 핫비가 있지 ꯑꯩꯈꯣꯏꯅꯤꯃꯛ ꯄꯨꯟꯅ ꯅꯨꯡꯁꯤꯅꯅ ꯂꯩꯃꯤꯟꯅꯖꯔꯒꯦ ꯑꯗꯨꯝ ꯍꯥꯏꯅ ꯅꯈꯣꯏ ꯑꯍꯨꯝ ꯅꯨꯡꯁꯤꯅꯅ ꯂꯩ ꯅꯠꯇ꯭ꯔꯕꯗꯤ ꯑꯩꯈꯣꯏ ꯅꯨꯄꯤꯒꯤ ꯇꯤꯝ ꯂꯥꯛꯑꯒ ꯅꯈꯣꯏ ꯑꯍꯨꯝꯃꯛ ꯂꯣꯏꯅ ꯁꯟꯒꯅꯤ ꯃꯁꯤꯗꯤ ꯅꯪꯅ ꯌꯥꯕ ꯃꯤ ꯅꯠꯇꯦ ꯑꯃꯗ ꯐꯪꯉꯦ ꯅꯨꯄꯤꯒꯤ ꯋꯥꯊꯧ ꯑꯃꯗ ꯌꯦꯡꯉꯦ ꯅꯨꯄꯤꯒꯤ ꯋꯥꯊꯧ ꯑꯀꯣꯏꯕꯁꯤꯗ ꯇꯧꯔꯤꯁꯦ ꯑꯩ ꯏꯆꯥ ꯅꯨꯄꯤ ꯑꯃꯇꯪ ꯌꯥꯎꯔꯤꯁꯦ ꯃꯁꯤꯅ ꯀꯝꯗꯧꯕ 이씨 누구들이다 ꯌꯥꯔꯣꯏꯀꯣ ꯑꯩꯅ ꯑꯍꯜ ꯑꯣꯏꯗꯣꯏꯅꯦ ꯑꯩꯅ ꯑꯇꯣꯝꯕꯤ ꯑꯣꯏꯗꯣꯏꯅꯤꯀꯣ 예 ꯂꯩꯔꯦ ꯆꯪꯁꯤꯜꯂꯛꯑꯣ ꯀꯔꯤ ꯅꯨꯃꯤꯠꯅꯣꯅꯦ ꯉꯁꯤꯁꯤꯕꯣ ꯍꯥ ꯀꯩꯗꯧꯕꯅꯣꯅꯦ ꯅꯣꯏ ꯍꯣꯝꯕ ꯍꯧꯅꯗꯅ ꯂꯥꯛꯏꯁꯦ ꯇꯥꯃꯣ ꯑꯩꯈꯣꯏ ꯑꯍꯨꯝꯁꯦ ꯐꯠꯇ꯭ꯔꯕ ꯏꯄꯨꯔꯣꯏꯕꯕꯨ ꯊꯥꯗꯣꯛꯂꯝꯂꯒ ꯅꯪꯉꯣꯟꯗ ꯂꯩꯒꯦꯅ ꯑꯗꯨꯁꯨ ꯆꯞ ꯌꯨꯡꯅ ꯊꯃꯣꯏꯁꯤꯅ ꯈꯜꯂꯒ ꯂꯥꯛꯂꯕꯅꯦ ꯀꯔꯤꯅꯣꯅꯦ ꯑꯗꯨꯒ ꯑꯩꯅꯅꯦ ꯑꯇꯣꯝꯕꯤ ꯑꯣꯏꯒꯦꯅꯅꯦ ꯈꯜꯂꯒ ꯂꯥꯛꯑꯕꯅꯦ ꯍꯩꯃꯥ ꯀꯥꯏꯔꯦ ꯍꯧꯒꯠꯂꯣꯁꯦ ꯀꯥꯏꯔꯦ ꯊꯃꯣꯏꯁꯦ ꯃꯆꯦꯠ ꯑꯃ ꯀꯥꯏꯔꯦ ꯍꯥ 이베마 ꯉꯥꯏꯈꯣ ꯅꯣꯏ ꯑꯍꯨꯝꯅ ꯂꯩꯔꯗꯤ ꯑꯩ ꯊꯨꯅ ꯁꯤꯔꯣꯏꯗ꯭ꯔꯣ 시로이 그쇼 ꯃꯇꯝꯁꯤꯗ 시게라 시로이라 거기 내다버니 ngasi시bu kari nomi none taurisibu 어이마 이마 그러면은 너무 까불기와 ꯅꯪ ꯑꯩ ꯂꯩꯅ ꯅꯪꯅ ꯇꯧꯔꯤꯁꯤ ꯀꯩꯅꯣ ꯑꯩꯅ ꯅꯠꯇꯦ ꯃꯣꯏꯅ ꯂꯥꯛꯄꯅꯤ ꯑꯩꯅ ꯅꯠꯇꯦ ꯃꯣꯏꯅ ꯍꯥꯟꯅ ꯂꯥꯛꯄꯅꯤ ꯑꯗꯨ ꯑꯣꯏꯔꯁꯨ ꯀꯥꯞꯄ ꯇꯥꯏ ꯆꯦꯟꯒꯅꯨ ꯅꯪ ꯆꯦꯟꯗꯅꯁꯨ ꯍꯤꯡꯉꯔꯣꯏ ꯀꯥꯞꯇꯤ ꯀꯥꯞꯄꯅꯤ ꯅꯪꯕꯨ ꯑꯩ ꯀꯥꯞꯄꯒꯦ ꯅꯪ ꯍꯧꯖꯤꯛ ꯁꯤꯕ ꯇꯥꯔꯦꯗꯣ ꯑꯩꯗꯤ ꯏꯆꯥꯒꯤ ꯋꯥꯈꯜ ꯈꯟꯅ ꯇꯨꯝꯊꯔꯨꯕꯗ ꯃꯪꯂꯥꯛꯅꯔꯦꯗꯅ ꯑꯩꯗꯤ Hey, Bema! Ayun mo dito mo ina nang Hey, kayo nang nayeng ito. Hey, manuto mo ito. Hey, mo mo ikay ito. Hey. Hey, masih ito nang tilo ha. Hey, hey. Masih mo si ito mo siya di. Nang mo sila sabay pare. Kayo lang kayo mamang di kay ito nang mo. Sinatra. Se. Hey. Se. Hip! Hip! Karino ne thong jang ka wujta de.
헵! ꯑꯩ ꯃꯊꯧ ꯇꯧꯔꯤꯌꯦ 까지는 구매시고. 마시는 빠제 수호이들 그럼 떨어머니 짱아. 랭디니 밥들 랭디 우부즈 랭스 깨기노. 그누 또시나 까이는 너 뭐? 나한테 우부한테 늦게 이러는 뭐? 강물아 에라 낭 시디바 시저니 생바. 후망알리니네 난 뜰랑한게나 떠올리네 빼락빼락 까판게 짤 까판게나 떠올리네 막한기 사진 떠오르가 핸섬 아이런 보디 시험도 야도니네 짜까 짜감 라마스 더 가능드레. 잘래 우리 브로. 짜기 와로 레후기노 인상줄 레후보니 짜루서로 괜찮던게. 아이네 얌 자닝이나 이냄자 붓붓 나사 노이네 봐 허이 도무칼 잘해 버더면 낭시. 하와이 샤르가 tumbangam되잖아 잘 깝쳐락되나 폴리오 나바 안강이 타입다 레이디 서룩부디 옌뎀자 붓도 코피가 구조미가나네 sappa가 짜라가 레저르게 내가 오르고 액 잡으셔래. 마시디에바 하이. ꯑꯩ ꯈꯪꯗ꯭ꯔꯕ꯭ꯔꯣ ꯁꯦ ꯅꯪ ꯌꯥꯝ ꯆꯤꯡꯅꯔꯒꯗꯤ ꯌꯦꯡꯉꯨꯀꯣ ꯁꯤ ꯑꯣꯏꯔꯒꯗꯤ ꯅꯪ ꯈꯪꯉꯕ꯭ꯔꯥ ꯈꯪꯉꯝꯃꯅꯤꯅꯦ ꯁꯤ ꯑꯣꯏꯗꯤ ꯈꯪꯉꯝꯃꯅꯤꯅꯦ ꯂꯥꯛꯑꯣ ꯂꯥꯛꯑꯣ ꯅꯪꯕꯨ ꯂꯧꯕ ꯂꯥꯛꯂꯕꯅꯤ ꯄꯥꯝꯃꯨꯕ ꯅꯣꯡꯃꯩꯁꯤ ꯂꯧꯁꯤꯟꯕꯤꯌꯣ ꯉꯁꯤꯗꯒꯤ ꯄꯥꯏꯖꯔꯔꯣꯏ ꯀꯗꯥꯏ ꯄꯤꯔꯛꯑꯣ ꯑꯩ ꯊꯝꯖꯟꯕꯤꯒꯦ ꯑꯩꯕꯨ ꯄꯨꯕꯤꯔꯣ ꯅꯇꯨꯡ ꯏꯟꯖꯔꯒꯦ ꯃꯥꯟꯖ ꯅꯪꯒꯤ ꯅꯀꯥꯗ ꯆꯈꯣꯝꯒꯥꯁꯦ ꯆꯥꯎꯅ ꯍꯨꯛꯆꯒꯦ ꯁꯗꯨꯝ ꯍꯩ ꯀꯩꯗꯧꯔꯦ ꯃꯤ ꯂꯩꯕ꯭ꯔꯣ ꯃꯤ ꯂꯩꯕ꯭ꯔꯣ 야옹 인바 빰제 그 다시 파우디 뺄리해 아코 남대에 와우 사옷기 따이니해 아빠 라리 여리 영업기로 까이 라리 너 yen게니 제 신은네 농장 이다봐 파나봐 아두가 신은네 야롱 동거 파나봐 아두가 신은네 레샤비 아리바 윤반바 강다바 강는나바 아두가 신은네 남티해 까리 구예노 떠오르디보 묻가수 사갔다네가 떠오르네 불랍 셋 오나 로기로 아두이디 그렇다기 셋 하이리시부 낭수 야오라브로 남티해 아이디 까마 역도이가 라이릭 셋부 하유니 아두마이 사오르까누 아이수 라이사비니 야옹 인바 빰자이 타바두다 낭수 야옹을 라이닝악바이 와하니다 아두부디 아이수 핸섬 아이런 보디 거울바 누파니다 낭나부 라이닝아디네 라이바 야이다 아이네 야옹 인자게 얌능시에 사오다 하이만번 한크라누 까이다오라게 낭고 아두디 까마 야두이바 아이샤 비가 테스트 오기니 구티 연기니 제 이로 하이마 얌싱이네 로인 합진 크림이
ꯍꯌꯦꯡꯅꯦ ꯄꯨꯡ 10ꯗꯣ ꯕꯕꯤꯅꯥꯗ ꯎꯅꯁꯤ ꯑꯗꯨꯒꯅꯦ ꯎꯊꯤꯗꯣ ꯄꯥꯏꯔꯛꯎ ꯀꯣ ꯑꯩ ꯆꯠꯂꯦꯍꯦ ꯑꯩ ꯁꯣꯏꯗꯅ ꯂꯥꯛꯀꯅꯤ ꯁꯥꯎ ꯇꯥꯏ ꯃꯤ ꯂꯩꯕ꯭ꯔꯣ ꯀꯔꯤ ꯑꯣꯏꯔꯝꯅꯣ ꯏꯕꯨꯡꯉꯣ ꯎꯊꯤ ꯑꯝꯇ ꯌꯦꯡꯖꯒꯦ ꯇꯧꯕ ꯈꯪꯅꯤꯗꯅ ꯑꯣꯖꯥ ꯑꯩꯈꯣꯏ ꯑꯅꯤꯒꯤ ꯌꯨꯝꯕꯥꯟꯕꯒꯤ ꯃꯔꯤꯁꯤꯗ ꯑꯉꯥꯡ ꯌꯥꯎꯕꯒꯤ ꯃꯔꯝꯗ ꯃꯨꯟꯅ ꯑꯝꯇ ꯀꯥꯝꯊꯣꯛꯄꯤꯔꯣ ꯍꯣꯏ ꯑꯗꯨꯒ ꯕꯕꯤꯅꯥ ꯇꯦꯁꯀꯤꯗꯤ ꯂꯣꯏꯅ ꯑꯣꯀꯦꯅꯤ ꯑꯣ ꯍꯣꯏ ꯌꯥꯅꯤ ꯑꯩ ꯀꯥꯝꯊꯔꯛꯀꯦ ꯑꯣꯟꯊꯣꯛꯅꯕꯨ ꯈꯦꯠꯅꯈ꯭ꯔꯦꯗ ꯅꯈꯣꯏ ꯑꯅꯤꯒꯤꯁꯤꯗꯤ ꯑꯃꯨꯛꯇ ꯅꯆꯥ 5 ꯄꯣꯛꯎ ꯍꯥꯏꯕ ꯂꯩꯅꯦ ꯑꯗꯨꯒ ꯂꯥꯡꯐꯝꯁꯦ ꯀꯣꯛꯅꯅꯕ ꯅꯈꯣꯏ ꯑꯅꯤ ꯄꯨꯟꯅ ꯏꯄꯥꯟ ꯑꯃꯨꯛꯇꯪ ꯊꯥꯗꯣꯛꯄ ꯆꯨꯝꯃꯤꯅꯦ ꯍꯥ ꯍꯥꯏꯖꯜꯂꯛꯀꯅꯨꯗ ꯑꯔꯦꯝꯕꯗ ꯃꯣꯁꯟ ꯄꯨꯊꯣꯛꯅꯔꯛꯀꯅꯤ ꯍꯦꯔꯥ ꯑꯁꯦꯡꯕ ꯍꯥꯏꯕꯗ ꯁꯥꯎꯗꯅꯒꯁꯨ ꯇꯧꯔꯤꯅꯦ ꯃꯁꯛꯁꯤꯒ ꯅꯣꯛꯄꯨ ꯅꯣꯛꯅꯤꯡꯉꯤꯅꯦ ꯃꯈꯣꯏ ꯃꯁꯛꯁꯤꯡꯁꯤꯒ ꯆꯠꯊꯣꯛꯑꯗ ꯀꯔꯤ ꯈꯨꯅꯣꯛꯅꯣ ꯎꯟꯁꯥꯒ ꯂꯣꯏ ꯈꯨꯏꯗꯅ ꯂꯣꯏꯔꯕ ꯑꯩꯈꯣꯏꯕꯨ ꯍꯧꯖꯤꯛꯄꯨ ꯑꯉꯥꯡ ꯃꯆꯥꯒꯤ ꯇꯥꯏꯞꯇ ꯏꯄꯥꯟ ꯊꯥꯁꯤ ꯀꯥꯏꯅ ꯅꯃꯥꯒꯨꯝꯕ ꯅꯨꯄꯤ ꯑꯃ ꯂꯧꯔꯒ ꯅꯪ ꯑꯉꯥꯡ ꯀꯃꯥꯏꯅ ꯌꯥꯎꯗꯣꯏꯅꯣ ꯆꯝꯐꯨꯠ ꯀꯔꯤ ꯇꯦꯈꯠꯄꯤꯕꯨ ꯅꯃꯥꯒꯨꯝꯕ ꯀꯥꯏꯅ ꯍꯣꯏ ꯃꯥꯒꯤ ꯄꯥꯎꯔ ꯈꯪꯅꯤꯡꯕ꯭ꯔꯥ ꯃꯥꯏꯁꯤꯗꯤ ꯃꯥꯏꯕꯤ ꯂꯩꯃꯥꯡ ꯐꯝꯕꯗꯧꯅ ꯇꯧꯈꯠꯂꯛꯏꯁꯤꯅ ꯑꯆꯨꯝꯕ ꯂꯣꯏꯅ ꯍꯥꯏꯊꯔꯛꯇꯅ ꯇꯣꯛꯑꯔꯅꯤꯁꯦ ꯇꯣꯛꯇꯪꯕ ꯅꯁꯥꯗꯨ ꯏꯔꯨ ꯐꯥꯎ ꯂꯨꯗꯕ ꯅꯪꯅ ꯉꯥꯅꯨ ꯃꯈꯣꯡꯁꯤ ꯎꯕꯒꯤ ꯃꯅꯝ ꯐꯥꯎꯕ ꯀꯣꯛꯇ꯭ꯔꯤꯕ ꯅꯪꯅ ꯑꯁꯦꯡꯕ ꯂꯣꯏ ꯍꯥꯏꯔꯛꯑꯦꯅꯦ ꯇꯧꯔꯤꯁꯤ ꯑꯁꯦꯡꯕꯒ ꯁꯥꯔꯗꯅ ꯌꯥꯅꯤꯡꯗꯦ ꯍꯪꯀꯣꯛ ꯃꯥꯟꯕ ꯆꯤ ꯊꯨꯡꯕ ꯅꯪꯁꯨ ꯍꯥꯏꯕꯤꯒꯦ ꯇꯥꯖꯧ ꯑꯩꯒꯤ ꯑꯃꯨꯛ ꯀꯥꯝꯊꯔꯛꯇꯅꯕ ꯃꯥꯒꯤꯁꯦ ꯅꯁꯛꯇꯨꯒ ꯍꯦꯟꯁꯝ ꯑꯥꯏꯔꯟ ꯕꯣꯗꯤꯒ ꯀꯥꯏ ꯊꯣꯜꯂꯗ ꯅꯊꯤꯕꯣꯡꯗꯣ ꯈꯔ ꯌꯥꯝ ꯆꯥꯎꯅꯍꯦ ꯌꯥꯝ ꯀꯟꯅꯅꯕ ꯍꯪꯀꯣꯛ ꯃꯥꯟꯕ ꯃꯃꯥꯒꯨꯝꯕ ꯑꯩꯉꯣꯟꯗ ꯉꯥꯎꯗꯅꯒ ꯇꯧꯔꯦ ꯈꯨꯗꯥꯡ ꯁꯠꯇꯣꯛꯑꯒ ꯀꯟꯊꯠꯇꯅꯕ ꯅꯈꯣꯏꯅ ꯑꯗꯨꯃꯥꯏꯅ ꯇꯧꯔꯛꯀꯅꯤ ꯍꯥꯏꯕꯁꯦ ꯈꯪꯕꯗꯒꯤ ꯑꯩꯁꯨ ꯁꯦꯝ ꯁꯥꯗꯨꯅ ꯂꯩꯔꯕꯅꯤ ꯑꯩꯁꯦ ꯀꯅꯥꯅꯣ ꯈꯪꯕ꯭ꯔꯥ ꯁꯤ ꯎꯕ꯭ꯔꯥ ꯂꯧꯅꯤꯅꯔꯤ ꯂꯩꯔꯒ ꯈꯨꯖꯤꯟꯅ ꯈꯣꯠꯇꯠꯂꯒꯦ ꯌꯥꯄꯪꯅ ꯆꯤꯈꯥꯏꯔꯒꯦ ꯑꯩꯁꯦ ꯀꯅꯥꯅꯣ ꯈꯪꯕ꯭ꯔꯥ ꯅꯣꯏꯅꯤꯗꯤ ꯀꯥꯏ ꯀꯥꯏ ꯆꯠꯂꯨꯔꯤꯕ ꯅꯣꯡ ꯃꯔꯛꯁꯤꯗ ꯂꯥ ꯀꯥꯈꯠꯂꯁꯤ ꯂꯥꯛꯑꯣ ꯑꯩꯅ ꯌꯥꯎꯅꯤꯡꯉꯤꯅꯦ ꯍꯥꯏꯕꯗꯣ ꯃꯉꯣꯟꯗꯅꯤ ꯌꯥꯕꯅꯦ ꯑꯗꯨꯝ ꯑꯗꯣ ꯆꯍꯤꯗꯤ ꯏꯃꯥꯒ ꯂꯦꯡꯒꯥ ꯑꯣꯏꯔꯝꯕꯅꯤ ꯃꯁꯤꯅꯤ ꯑꯉꯥꯡꯕꯁꯤꯃ ꯇꯥꯃꯣ ꯅꯝꯊꯤꯍꯦ ꯄꯨꯀꯧꯁꯤꯗꯤ 이모도 굶으네. 이마, 피디 야우제들의 이마가 야래 호글호글 오비마. 에레부데 까빠 마기 마마이세. jangan ninggana. 이마기 낙도 보러거니. 야브라 이마. 야야야, 야, 이사가디 얌 짜나그래. 야, 농 마락다 농시나나 잣미나바세 통내이 하이바니고. 이마, ꯑꯩꯈꯣꯏꯒꯤ ꯔꯣꯃꯥꯟꯁꯤꯗꯤꯕꯀꯣ ꯅꯣꯡ ꯀꯀꯠ ꯄꯣꯠꯅꯠꯇꯦꯗ. 이마, ꯌꯥꯝ ꯅꯨꯡꯉꯥꯏꯅ ꯂꯩꯕꯤꯔꯝꯃꯣ. 안드로복ꯗ ꯀꯥꯞꯊꯣꯛꯏ. ꯑꯩꯈꯣꯏꯅꯤ 앨범 ꯀꯨꯝꯅꯅꯕ. 로케이션 ꯑꯝꯇ ꯌꯦꯡꯉꯨꯒꯦ. 나 ꯕꯨꯂꯦꯠ ꯌꯥꯎꯔꯤꯌꯦ. ꯆꯠꯂꯣ. ꯆꯠꯁꯦ. ꯆꯠꯂꯦ 이마. ꯍꯣ, ꯆꯠꯂꯣ.ꯈꯤꯇꯪ ꯉꯥꯏꯌꯦ. ꯅꯪꯅ ꯀꯣꯜꯂꯝꯗ꯭ꯔꯗꯤ ꯑꯩ ꯂꯩꯈꯣꯝ ꯄꯨꯡꯇꯩ ꯇꯩꯗꯣꯏꯅꯤꯍꯦ. 고 그이노 가게도 버전 세면 좀 그이노 싫어 시키 들어게 시초민 시디 젠도 시제 시요니 쉐
쎄 요 쎄 요 나때네 강하게 젠도 찡트레ꯝ니 누피 강 와깝다 온 펀시다 나피가 다음 책신들 그기노 어떻게 핵 떨어봐 난 펀시도 안 나거든 Kona sauro ba? 그이노 샤워링하자 샤워나 하이시보 에 그이노네 몸 니시디야 Punsibiya, nagi haina video thadoktrina. थादोक्नबा होनाबने हेक्ता ngamdaba yumdasu pabungna saibada loiramni Thoiga puli ko. Mai khangna baga lebro. Haidi leidana amado. mutsagatpa mi amabudi leibane khangdeda 미도 가나노 칸브라 하 까다 내노바 aya yam thawai dana ka hangina mina khangde handada Mangau ko thiduga nipa koina bra khangning bai wani da. nangise manungdagi sugat laga khangning na hangba malida Nang ju onthok pa. Aina di nungsibagi sum khangning dana hangiba. kai haino dudi As nang ju nana singman gre. Aina haiba ta di ba. kai nomde hagida Yam khangning bro. Hairo bro. hayune Ha. Hayo. Hairo ra ba. Hairo ra ba. hairo Si khang bra. Si khang bra ba. Ha. Hairo, kaino ni masibo. Huino la par khang di me. kai lerge ngamba Nangonda kaino mahining mani ni. kaino hairo dana kai dore Haidok pa ngamdrin. na hedana ka su tawine nangi do ngapsuna ira khonjen da ka Nakti da. kai dore badudi hairo Kudom biji. Nang na chikta loi pope. Adugi nari ba. karim naradi chikta ta amni kaino Ado kaino di haning mani. Ngamdre ba. 381 lo yaroi ko option nar kana Kay haino trade wala dia. adu bo khangda ba haibi gese 3 na 3 was 8 na 8 letters 1 na meaning ama khatang oi bado As. Adu oi re. I love you netro. Adu ni aina haidu si. kari I love you kaina chikta lora na khoto muka ha Oi. Nangonda natti ba. nasin thinu Asing mani ba. Toy. Natti. Tamage. ye mai shibu thoidra na traga yam pakti he hello Toy. kaidaurage a tau lei dubu kaino kaidaurage Ngamdre ni ta uri. kaino mai mo sibo Masi na se ta sokwa. soba Punsibi na sikhiba. Anabda thiengi bo. oh magi khudom bi ubuda sikpado nangsu yoraba Phagi tawrubadane sikhibai wani da. Adui khangwa ngamdadana sum lauri bajani da. ado nangna phone tawrei sibu kai lege Punsibi gi mongdu da so ai haiba dum ngamdraba. kai wano hayo Haifam khangde da isi. Kon hairege da. angang nang charang na lei ko Hey, kaksi ning singo. Tamage. thamgrene punsibida kainong haning chalo mai sibo babu punsibi leibro करीनो नंग तैसा अइने नंगोंदा से थोकनु हायर नरवंग होंगदन करीनो ब नंग न तौरी से करीनो ब punsibi hangba lakpane babu ओ पुंसीबी हंगबलाइबा नपादा फसना खाय रे अइने नंगोंदा से थोकप मतमदा येकनु न कयारक हन हाइद्रो babu aisu thoine ba punsibi gi mama nabine chomme phabungna khalido mina su punsibi ga igese sakchap manai hai ado aigi mingna thoi kawi अदु ओइरगदि इपाना नंगोंदा चांगिंग अमा तौतारा मदुदा चुमगदि
ꯅꯪ ꯊꯣꯏꯅꯤ ꯍꯥꯏꯕ ꯄꯥ ꯈꯪꯒꯦ ꯑꯗꯨ ꯑꯣꯏꯔꯗꯤ ꯂꯩꯗꯅ ꯁꯦ ꯍꯥ ꯂꯩꯗꯅꯀꯣ ꯑꯁ ꯀꯩꯝ ꯇꯧꯗꯦꯅꯦ ꯑꯦ ꯊꯣꯏ ꯀꯣꯏꯔꯩꯔꯣ ꯕꯦꯝꯃ ꯅꯨꯡꯁꯤ ꯆꯥꯟꯅꯅ ꯂꯩꯃꯤꯟꯅꯧꯀꯣ ꯍꯣꯏ ꯄꯥꯕꯨꯡ ꯏꯄꯥ ꯆꯠꯂꯨꯈꯤꯒꯦ ꯄꯥꯕꯨꯡꯅ ꯂꯦꯜꯂꯤꯔꯥ ꯁꯤꯡꯅꯕꯁꯤ ꯀꯣꯛꯅꯅꯕ ꯆꯞ ꯃꯥꯟꯅꯩꯅꯤ ꯆꯨꯝꯗꯤ ꯆꯨꯝ ꯇꯥꯔꯦ ꯃꯁꯤ ꯃꯁꯛ ꯃꯥꯟꯅꯕ ꯑꯣꯏꯇꯥꯔꯦ ꯑꯗꯩ ꯏꯁꯤꯡꯗꯣ ꯑꯝꯇ ꯄꯤꯔꯛꯑꯣ ꯁꯦ ꯌꯥꯝ ꯅꯨꯡꯉꯥꯏꯅ ꯂꯥꯛꯏꯗꯨꯕꯨ ꯀꯥꯏ ꯀꯥꯏ ꯆꯠꯂꯨꯏꯅꯣ ꯑꯗꯨꯕꯨꯔꯣ ꯅꯨꯡꯁꯤꯖꯕ ꯅꯨꯄꯥꯒꯤ ꯃꯅꯥꯛꯇ ꯆꯠꯂꯨꯕ ꯑꯗꯨꯅꯅꯦ ꯊꯥꯖꯗꯅ ꯔꯣꯃꯥꯟꯁ ꯀꯌꯥꯝ ꯇꯧꯔꯝꯃꯤꯗꯨꯕꯨ ꯀꯅꯥꯅꯣ ꯅꯨꯡꯁꯤ ꯍꯥꯏꯅ ꯐꯣꯡꯗꯣꯛꯅꯗ꯭ꯔꯤ ꯀꯣꯟꯅ ꯍꯥꯏꯔꯒꯦ ꯑꯗꯨꯅꯔ ꯅꯪꯅ ꯌꯥꯝ ꯃꯣꯠꯄ ꯃꯐꯝꯗꯒ ꯐꯝꯖꯜꯂꯤꯁꯦ ꯀꯥꯈꯠꯂꯛꯑꯣ ꯁꯣꯐꯥꯁꯤꯗ ꯐꯝꯃꯣ ꯌꯥꯅꯤ ꯁꯤꯗꯅ ꯍꯦꯟꯅ ꯏꯪꯉꯤ ꯁꯤꯗ ꯐꯝꯃꯒꯦ ꯅꯨꯡꯉꯥꯏꯇꯦꯍꯦ ꯉꯥꯏꯈꯣ ꯌꯥꯔꯦꯕ ꯂꯧꯔꯣꯅꯣꯕ ꯁꯦ ꯁꯤꯗ ꯐꯝꯃꯣ ꯅꯨꯄꯤ ꯑꯃ ꯅꯥꯟꯅ ꯀꯣꯏꯊꯔꯝꯗꯅ ꯃꯨꯠꯇ ꯁꯦꯒꯥꯏꯒꯤꯅꯤꯀꯣ ꯁꯦꯒꯥꯏꯗꯅꯕ ꯅꯨꯃꯤꯠ ꯈꯨꯗꯤꯡꯒꯤ ꯁꯦꯟꯅꯔꯤꯌꯦ ꯉꯥꯏꯈꯣꯍꯦ ꯉꯝꯕꯅ ꯅꯪꯉꯣꯟꯗ ꯀꯩꯅꯣꯝꯃ ꯍꯥꯏꯅꯤꯡꯕ ꯃꯥꯜꯂꯦ ꯉꯔꯥꯡ ꯐꯣꯟ ꯇꯧꯔꯛꯑꯦ ꯑꯩꯉꯣꯟꯗꯁꯨ ꯇꯧꯔꯛꯑꯦ ꯅꯪꯉꯣꯟꯗ ꯍꯥꯏꯕ ꯉꯝꯗ꯭ꯔꯦ ꯍꯥꯏꯗ ꯀꯩ ꯍꯥꯏꯕ ꯀꯔꯤ ꯑꯣꯏꯔꯨꯅꯦꯒꯦ ꯃꯤꯒꯤ ꯃꯈꯨꯠꯇꯣ ꯅꯪꯅ ꯄꯦꯟꯅ ꯆꯤꯈꯥꯏꯕꯤꯔꯦ ꯑꯗꯨꯗꯒꯤ ꯅꯪꯕꯨ ꯅꯨꯡꯁꯤꯔꯛꯄꯒꯤ ꯃꯑꯣꯡꯅꯤꯗꯅ ꯑꯩꯗꯤ ꯅꯪꯕꯨ ꯅꯨꯡꯁꯤꯕꯩ ꯃꯑꯣꯡ ꯃꯥꯜꯂꯤꯗ ꯊꯥꯖꯗꯦꯍꯦ ꯑꯩꯈꯣꯏꯅꯤꯗꯒ ꯈꯥꯏꯔꯤꯖꯥꯠꯂꯣ ꯃꯥꯏꯁꯦ ꯀꯣꯏꯅꯗꯕꯅꯤꯅ ꯂꯦꯜꯂꯛꯄꯁꯨ ꯑꯣꯏꯔꯝꯕ ꯌꯥꯏ ꯑꯗꯨꯃꯥꯏꯅꯒ ꯇꯧꯔꯗꯤꯕꯀꯣ ꯐꯖꯅꯤꯃ ꯑꯩꯈꯣꯏꯅꯤ ꯆꯪꯗꯅ ꯆꯞꯈꯥꯏꯒꯗꯕ ꯆꯟꯗꯨꯋꯥ ꯑꯩꯈꯣꯏ ꯄ꯭ꯂꯥꯟꯁꯦ ꯁꯨꯃꯥꯏ ꯁꯨꯝ ꯇꯧ ꯂꯩꯔꯗꯤ ꯑꯣꯏꯔꯔꯣꯏ ꯀꯃꯥꯏꯅ ꯇꯧꯁꯤꯒꯦ ꯕꯤꯜꯗꯤꯡꯒꯨꯝꯕ ꯑꯃꯗ ꯍꯨꯔꯥꯜꯂꯗꯤ ꯑꯩꯈꯣꯏ ꯃꯥꯏ ꯄꯥꯛꯀꯅꯤ ꯍꯦ ꯁꯤ ꯄ꯭ꯂꯥꯟꯁꯦ ꯆꯨꯝꯃꯤꯅꯦ ꯂꯩꯔꯦ ꯑꯣꯏꯒꯗꯕ ꯑꯃ ꯍꯅꯨꯕ ꯑꯍꯟ ꯑꯃ ꯂꯩꯕꯀꯣ ꯌꯥꯝ ꯀꯤꯒꯟꯕ ꯑꯗ ꯃꯆꯥꯅꯨꯄꯤ ꯑꯃꯈꯛꯇꯪ ꯄꯣꯛꯄ ꯃꯗꯨꯗ ꯃꯣꯏꯒꯤ ꯁꯅꯥ ꯀꯔꯕꯥꯔ ꯇꯧꯕꯒꯤ ꯁꯅꯥ ꯂꯨꯄꯥ ꯃꯌꯥꯝꯗꯣ ꯎꯄꯨꯗ ꯊꯝꯃꯤ ꯃꯌꯥꯝꯗꯣ ꯂꯣꯏ ꯍꯨꯔꯗꯤ ꯑꯩꯈꯣꯏ ꯅꯨꯡꯉꯥꯏꯒꯅꯤ ꯑꯗꯨꯗꯤ ꯆꯠꯁꯦ ꯑꯗꯨꯗꯤ 우시비! 우시비! ꯀꯩꯅꯣ 나! ꯄꯥꯕꯨꯡ ꯄꯥꯕꯨꯡ 이 자식이 까나노 아이네 넌 파리제 넌 웃기에는 파리니네 나 하루가 징거는 차도네 넌거 아이 타도우네 그러면 하루가 타도우네 ꯄꯥꯕꯨꯡ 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 ꯀꯩꯗꯧꯔꯦ ꯄꯥꯕꯨꯡ ꯄꯥꯕꯨꯡ ꯀꯩꯗꯧꯔꯒꯦ ꯕꯁꯦ ꯃꯥꯏꯁꯦ ꯍꯨꯃꯥꯡ ꯉꯥꯛꯇ ꯉꯥꯏꯔꯦ ꯁꯦ ꯍꯨꯃꯥꯡ ꯉꯥꯛꯇ ꯉꯥꯏꯔꯦ 마음으로 한번 더 끄덕 잡래 이빠지 낭이 간마다 망악나리네 나 한주 낭이 와간 간마다 시리도 두선다나 공구직 제대하다나 샤 ꯀꯩꯗꯧꯕꯩ ꯄꯥꯈꯟꯗ ꯈꯟꯖꯜꯂꯤꯅꯣꯕ ꯄꯥꯕꯨꯡ ꯑꯩꯅ ꯏꯃꯥ ꯂꯩꯈꯤꯗꯕꯩ ꯑꯋꯥꯕ ꯃꯆꯦꯠ ꯑꯝꯇ ꯈꯪꯍꯟꯕꯁꯨ ꯅꯠꯇꯕ ꯀꯩꯗꯧꯕꯩ ꯄꯥꯈꯟ ꯈꯟꯖꯜꯂꯤꯅꯣꯕ ꯑꯩ ꯀꯩꯁꯨ ꯇꯧꯗꯦꯕ 이빠네 낭원다 와 가라 한게 아도 낭 생나디 하유고 ꯀꯩꯅꯣ 낭네 이빠네더나 이까이바가디 똥누고 ꯀꯩ ꯋꯥꯅꯣꯕ 낭나 생나 타모이데 레이버 와도 하이도어바고 ꯀꯩ ꯋꯥꯅꯣ ꯍꯥꯏꯔꯣ ꯍꯥꯏꯕ ꯅꯪꯒꯤ ꯏꯁꯥꯒꯤ ꯈꯪꯅꯖꯕ ꯅꯨꯄꯥꯒ ꯂꯩꯕ꯭ꯔꯣ ꯅꯪꯕꯣ ꯁꯦ ꯃꯤꯅꯝꯗꯅ ꯏꯄꯥꯗ ꯍꯥꯏꯗꯣꯛꯑꯣꯕꯀꯣ ꯂꯩꯇꯦꯗ ꯀꯥꯏ ꯅꯨꯄꯥꯅꯣ ꯅꯨꯄꯤꯕꯨ ꯂꯧꯕꯤꯔꯒ ꯑꯣꯠꯄ ꯅꯨꯡꯁꯤꯕ ꯁꯥꯔꯒ ꯃꯥꯡꯍꯟꯕꯤꯔꯝꯕ ꯁꯤꯒꯨꯝꯕ ꯀꯌꯥꯅꯤ ꯑꯗꯨꯅꯅꯦ ꯏꯄꯥꯅ ꯀꯜꯂꯤꯉꯩꯁꯤꯗ ꯌꯨꯝꯁꯤꯒꯤ ꯃꯄꯨ ꯑꯣꯏꯍꯟꯕ ꯌꯥꯕ ꯏꯃꯥꯛ ꯑꯃ ꯊꯤꯗꯕ ꯌꯥꯗꯦ ꯑꯗꯨꯕꯨ ꯀꯃꯥꯏꯅ ꯊꯤꯗꯣꯏꯅꯣꯕ ꯄꯥꯕꯨꯡ ꯏꯄꯥꯅ ꯈꯜꯂꯤꯁꯦ ꯁꯤꯅꯤ ꯅꯪꯕꯨꯁꯨ ꯂꯨꯅ ꯇꯧꯕꯤꯒꯗꯕ ꯁꯨꯅꯤꯡ ꯅꯣꯝꯅꯤꯡꯕꯗꯤ ꯐꯥꯎꯕ ꯀꯅꯥ ꯂꯩꯖꯗꯕ ꯃꯇꯦꯡ ꯄꯥꯡꯕꯤꯅꯕꯗꯤ ꯂꯩꯇꯕꯁꯤꯡꯒꯤ ꯃꯔꯛꯇꯒꯤ ꯑꯃ ꯈꯜꯂꯒ ꯌꯨꯝꯁꯤꯒꯤ ꯃꯄꯨ ꯑꯣꯏꯍꯟꯕꯗꯤ ꯌꯥꯏꯗꯅ ꯄꯥꯕꯨꯡꯒꯤ ꯋꯥꯈꯜꯁꯤꯗꯤ ꯂꯥꯏꯔꯕꯕꯨ ꯌꯣꯛꯈꯠꯄꯤꯕꯩ ꯋꯥꯅꯤꯅꯦ ꯌꯥꯏ ꯀꯩꯅꯣ ꯄꯥꯕꯨꯡ 그만두지 마. 우리 집에 다